ꯏꯝꯐꯥꯜ ꯏꯁ꯭ꯠ ꯗꯤꯁꯇ꯭ꯔꯤꯛꯀꯤ ꯂꯝꯕꯣꯏ ꯈꯨꯜ ꯃꯃꯥꯡ ꯂꯧꯀꯣꯟꯗ ꯂꯧ ꯄꯔꯤ 50ꯔꯣꯝꯗ ꯊꯥꯕ ꯃꯍꯩ ꯃꯔꯣꯡ ꯏꯆꯥꯎꯅ ꯃꯥꯡꯍꯟꯈ꯭ꯔꯦ꯫ ꯂꯧꯃꯤꯁꯤꯡ ꯋꯥꯕꯅ ꯈꯝ ꯊꯦꯡꯂꯦ꯫ ꯑꯃꯁꯨꯡ ꯇꯨꯔꯦꯟꯒꯤ ꯏꯃꯥꯏ ꯍꯟꯊꯗꯨꯅ ꯏꯁꯤꯡ ꯏꯆꯥꯎ ꯍꯟꯊꯔꯛꯂꯕꯁꯨ ꯅꯧꯅ ꯏꯁꯤꯡ ꯊꯨꯝꯖꯤꯜꯂꯛꯄ ꯃꯐꯝꯁꯨ ꯌꯥꯎꯔꯦ ꯍꯥꯏꯔꯤ꯫ ꯈꯨꯔꯨꯝꯖꯔꯤ꯫ ISTV ꯅ꯭ꯌꯨꯁꯇ ꯇꯔꯥꯝꯅ ꯑꯣꯛꯆꯔꯤ꯫ ꯃꯄꯨꯡ ꯑꯣꯏꯕ ꯄꯥꯎ ꯄꯤꯖꯔꯤ꯫ ꯏꯝꯐꯥꯜ ꯏꯁ꯭ꯠ ꯗꯤꯁꯇ꯭ꯔꯤꯛꯀꯤ ꯃꯅꯨꯡꯗ ꯂꯩꯕ ꯂꯝꯕꯣꯏ ꯈꯨꯜ ꯃꯃꯥꯡ ꯂꯧꯀꯣꯜꯗ ꯍꯟꯗꯛꯀꯤ ꯏꯆꯥꯎ ꯑꯁꯤꯅ ꯂꯧ ꯄꯔꯤ 50ꯔꯣꯝꯗ ꯊꯥꯕ ꯃꯥꯏꯔꯦꯜ, ꯈꯣꯡꯗ꯭ꯔꯨꯝ, ꯇꯔꯕꯨꯖ ꯂꯤꯁꯤꯡ ꯀꯌꯥ ꯄꯠ ꯄꯨꯝꯗꯨꯅ ꯃꯥꯡꯂꯦ꯫ ꯂꯨꯄꯥ ꯂꯥꯈ ꯀꯌꯥ ꯃꯥꯡꯂꯦ꯫ ꯂꯧꯃꯤꯁꯤꯡ ꯀꯣꯛꯇ ꯈꯨꯠ ꯍꯥꯞꯂꯦ꯫ ꯃꯔꯤ ꯂꯩꯅꯕꯁꯤꯡꯅ ꯌꯦꯡꯁꯤꯟꯕꯤꯕ ꯄꯥꯝꯍꯧꯔꯤ꯫ ꯍꯤꯔꯝ ꯑꯁꯤꯗ ꯄꯥꯎꯗꯝ ꯑꯃ꯫ ꯑꯩꯅ ꯍꯧꯖꯤꯛ ꯂꯩꯖꯔꯤꯕ ꯃꯐꯝ ꯑꯁꯤ ꯑꯩꯈꯣꯏ ꯏꯝꯐꯥꯜ ꯏꯁ꯭ꯠ ꯗꯤꯁꯇ꯭ꯔꯤꯛꯀꯤ ꯌꯥꯝꯅ ꯃꯔꯨ ꯑꯣꯏꯕ ꯂꯝꯕꯣꯏ ꯈꯨꯜ ꯃꯃꯥꯡ ꯂꯧꯀꯣꯜ ꯍꯥꯏꯔꯤꯕ ꯑꯩꯈꯣꯏ ꯂꯧꯀꯣꯜ ꯑꯁꯤꯗꯅꯤ꯫ ꯍꯧꯈꯤꯕ ꯃꯦꯒꯤ ꯇꯥꯡ 26, 27 ꯁ꯭ꯋꯥꯏꯗꯒꯤ ꯍꯧꯅ ꯑꯩꯈꯣꯏ ꯃꯅꯤꯄꯨꯔꯗ ꯅꯨꯃꯤꯠ ꯈꯨꯗꯤꯡꯒꯤ ꯂꯦꯞꯇꯅ ꯆꯨꯔꯛꯈꯤꯕ ꯅꯣꯡ ꯑꯁꯤꯅ ꯃꯔꯝ ꯑꯣꯏꯔꯀꯥꯟꯗ ꯃꯅꯤꯄꯨꯔꯒꯤ ꯇꯝꯄꯥꯛꯀꯤ ꯃꯐꯝ ꯀꯌꯥꯗ ꯏꯁꯤꯡ ꯊꯨꯝꯖꯤꯟꯕ ꯑꯁꯤꯒꯤ ꯃꯅꯨꯡ ꯆꯟꯅ ꯑꯩꯈꯣꯏ ꯏꯝꯐꯥꯜ ꯏꯁ꯭ꯠ ꯗꯤꯁꯇ꯭ꯔꯤꯛꯀꯤ ꯃꯅꯨꯡ ꯆꯟꯅ ꯂꯩꯔꯤꯕ ꯃꯔꯨ ꯑꯣꯏꯔꯕ ꯂꯧꯀꯣꯜ ꯂꯝꯕꯣꯏ ꯈꯨꯜ ꯃꯃꯥꯡ ꯂꯧꯀꯣꯜꯁꯤꯁꯨ ꯏꯁꯤꯡ ꯊꯨꯝꯖꯤꯟꯈꯤꯕ ꯑꯗꯨꯒꯨꯝꯕ ꯃꯐꯝ ꯑꯃꯅꯤ꯫ ꯂꯝꯗꯝ ꯑꯁꯣꯝꯗ ꯇꯥꯔꯤꯕ ꯈꯨꯟꯖꯥꯁꯤꯡꯅ ꯂꯝ ꯄꯔꯤ 50ꯃꯨꯛꯇ ꯊꯥꯔꯝꯕ ꯈꯣꯡꯗ꯭ꯔꯨꯝ, ꯃꯥꯏꯔꯦꯟ, ꯇꯣꯔꯕꯣꯠ, ꯊꯕꯤ, ꯈꯥꯃꯦꯟ ꯑꯁꯤꯟꯕ ꯑꯃꯁꯨꯡ ꯇꯔꯕꯨꯖ ꯂꯤꯁꯤꯡ ꯀꯌꯥ ꯑꯩꯈꯣꯏ ꯅꯨꯃꯤꯠ ꯈꯔ ꯏꯁꯤꯡ ꯃꯅꯨꯡꯗ ꯂꯩꯔꯨꯕꯁꯤꯅ ꯃꯔꯝ ꯑꯣꯏꯔꯀꯥꯟꯗ ꯍꯧꯖꯤꯛꯁꯤ ꯄꯠꯂꯒ ꯂꯩꯔꯝꯕ ꯑꯗꯨꯒꯤ ꯁꯛꯇꯝꯅꯤ ꯍꯧꯖꯤꯛ ꯑꯩꯈꯣꯏꯅ ꯃꯅꯤꯡꯗ ꯂꯩꯔꯤꯕ ꯁꯛꯇꯝ ꯑꯁꯤ꯫ ꯂꯧꯃꯤꯁꯤꯡꯒꯤ ꯍꯣꯠꯅꯖꯃꯟ ꯆꯥꯒꯗꯧꯕ ꯃꯤꯀꯨꯞ ꯈꯤꯇꯪ ꯉꯥꯏꯁꯤꯜꯂꯛꯄ ꯃꯇꯝꯁꯤꯗ ꯑꯩꯈꯣꯏ ꯏꯁꯤꯡ ꯏꯆꯥꯎꯁꯤꯅ ꯃꯔꯝ ꯑꯣꯏꯔꯀꯥꯟꯗ ꯑꯔꯦꯝꯕ ꯇꯥꯍꯟꯈꯤꯕꯁꯤꯅ ꯂꯧꯃꯤ ꯀꯌꯥꯗ ꯅꯤꯡꯕ ꯀꯥꯏꯍꯟꯕꯇ ꯅꯠꯇꯅ ꯑꯩꯈꯣꯏ ꯁꯤꯒꯨꯝꯕ ꯆꯥꯎꯅ ꯃꯈꯣꯏꯗ ꯊꯣꯛꯏꯕ ꯑꯃꯥꯡ ꯑꯇꯥꯁꯤꯡꯁꯤꯒꯤ ꯃꯔꯝꯗ ꯃꯈꯣꯏꯅ ꯀꯔꯤ ꯍꯥꯏꯅꯤꯡꯉꯤ ꯑꯃꯁꯨꯡ ꯁꯤꯒꯨꯝꯕ ꯃꯌꯥꯝꯁꯤꯒꯤꯗꯃꯛꯇ ꯂꯩꯉꯥꯛꯀꯤ ꯃꯥꯏꯀꯩꯗ ꯀꯔꯤ ꯀꯔꯤ ꯍꯥꯏꯅꯤꯡꯕ ꯂꯩ ꯍꯥꯏꯕꯒꯤ ꯃꯇꯥꯡꯗ ꯂꯧꯃꯤꯁꯤꯡꯒꯤ ꯃꯔꯛꯇꯒꯤ ꯑꯩꯈꯣꯏ ISTV ꯅ꯭ꯌꯨꯁꯇ ꯋꯥꯐꯝ ꯀꯌꯥ ꯐꯣꯡꯗꯣꯔꯛꯂꯤ꯫ ꯁꯪꯉꯝ ꯑꯃꯅ ꯇꯔꯕꯨꯖꯥ, ꯁꯪꯉꯝ ꯑꯃꯅ ꯊꯕꯤ, ꯃꯥꯏꯔꯦꯟ, ꯀꯣꯕꯤ ꯂꯩ, ꯈꯥꯃꯦꯟ ꯑꯁꯤꯟꯕ ꯊꯥꯕꯅꯤ꯫ ꯑꯗꯣ ꯈꯥꯃꯦꯟ ꯑꯁꯤꯟꯕꯁꯤ ꯍꯦꯛꯄ ꯍꯧꯔꯛꯄꯗ ꯂꯣꯏꯅ ꯄꯠꯈ꯭ꯔꯦ꯫ ꯏꯁꯤꯡꯅ ꯃꯔꯝ ꯑꯣꯏꯗꯅ ꯃꯥꯡꯕ ꯌꯥꯕ ꯃꯥꯡꯉꯦ꯫ ꯑꯗꯩ ꯇꯔꯕꯨꯖꯥꯁꯨ ꯃꯨꯟꯗꯣꯔꯦꯅ ꯇꯧꯔꯀꯥꯟꯁꯤꯗ ꯏꯁꯤꯡꯁꯤꯗ ꯆꯥꯎꯁꯜꯂꯛꯇꯅ ꯏꯁꯤꯡ ꯊꯨꯝꯈꯤꯗꯅ ꯍꯧꯖꯤꯛ ꯇꯔꯕꯨꯖꯗꯣ ꯆꯥꯕ ꯌꯥꯒꯗ꯭ꯔꯥ ꯌꯥꯔꯣꯏꯗ꯭ꯔꯥ ꯈꯪꯗꯦ꯫ ꯑꯁ, ꯃꯥꯡꯕ ꯌꯥꯕ ꯃꯥꯡꯉꯦ꯫ ꯀꯩꯒꯨꯝꯕ ꯃꯁꯤꯅ ꯑꯩꯅ ꯆꯞ ꯆꯥꯅ ꯄꯩꯁꯥꯁꯦ ꯐꯪꯉꯝꯃꯒꯗꯤ ꯂꯥꯈ 5-6ꯃꯨꯛꯇꯤ ꯐꯪꯒꯗꯕꯅꯤ, ꯑꯗꯨꯕꯨ ꯍꯧꯖꯤꯛꯇꯤ ꯂꯨꯄꯥ 20,000-30,000 ꯐꯥꯎꯗ ꯊꯥꯖꯔꯛꯇ꯭ꯔꯦ꯫ ꯑꯩꯈꯣꯏꯒꯤ ꯃꯔꯤ ꯂꯩꯅꯕ ꯑꯩꯈꯣꯏꯒꯤ ꯑꯦꯒ꯭ꯔꯤ ꯗꯤꯄꯥꯔꯠꯃꯦꯟꯅꯔ ꯁꯔꯀꯥꯔꯒꯤ ꯃꯥꯏꯀꯩꯗꯒꯤꯔ ꯀꯩꯒꯨꯝꯕ ꯑꯩꯈꯣꯏ ꯂꯧꯃꯤꯒꯤ ꯑꯣꯏꯕ ꯈꯔꯗꯤ ꯃꯇꯦꯡ ꯄꯥꯡꯍꯟꯖꯅꯤꯡꯉꯤ꯫ ꯁꯦꯡꯅ ꯍꯥꯏꯔꯀꯥꯟꯗ ꯑꯩꯈꯣꯏ ꯂꯝꯕꯣꯏ ꯈꯨꯜꯁꯦ ꯒꯣꯔꯃꯦꯟ ꯁꯥꯔꯚꯤꯁꯁꯨ ꯂꯩꯇꯦ꯫ ꯑꯗꯨꯅ ꯃꯔꯝ ꯑꯣꯏꯔꯀꯥꯟꯗ ꯂꯧꯗꯗꯤ ꯌꯥꯝ ꯀꯟꯅ ꯍꯣꯠꯅꯖꯕ ꯍꯥꯏꯇꯥꯔꯦ꯫ ꯂꯧꯃꯤ ꯑꯃ ꯑꯣꯏꯅ ꯒꯦꯍꯨ ꯊꯥꯕ, ꯑꯗꯩ ꯇꯔꯕꯨꯖ ꯊꯥꯕ, ꯈꯥꯃꯦꯟ ꯑꯁꯤꯟꯕ, ꯃꯔꯨ ꯃꯔꯥꯡꯁꯤꯗ ꯑꯩꯈꯣꯏ ꯌꯥꯝ ꯀꯟꯅ ꯑꯩꯈꯣꯏꯒꯤ ꯄ꯭ꯂꯥꯟꯁꯦ ꯁꯤꯗ ꯂꯩꯖꯕ ꯍꯥꯏꯇꯥꯔꯦ꯫ ꯑꯗꯨ ꯍꯟꯗꯛꯀꯤ ꯏꯁꯤꯡ ꯏꯆꯥꯎꯁꯤ ꯃꯃꯥꯡꯗꯁꯨ ꯊꯣꯛꯏ, ꯃꯃꯥꯡꯒꯤ ꯆꯍꯤꯗꯁꯨ ꯊꯣꯛꯄꯗꯨ ꯃꯃꯥꯡꯒꯤꯗꯨꯅ ꯑꯩꯈꯣꯏꯗ ꯈꯤꯇꯪ ꯐꯕ ꯍꯥꯏꯇꯥꯔꯦ꯫ ꯑꯗꯣ ꯍꯟꯗꯛꯀꯤꯁꯤꯗꯤ ꯑꯁꯨꯛꯀꯤ ꯃꯇꯤꯛ ꯑꯩꯈꯣꯏꯗ ꯑꯃꯥꯡꯕ, ꯑꯩꯈꯣꯏꯒꯤ ꯈꯟꯖꯔꯝꯕꯗꯨꯒ 100ꯗ 100 ꯐꯦꯜ ꯑꯣꯏꯕꯗꯣ ꯑꯩꯈꯣꯏ ꯍꯟꯗꯛꯁꯤ ꯑꯣꯏꯔꯦ꯫ ꯄꯔꯤ 50ꯒꯤ ꯃꯊꯛꯇꯅꯤ ꯑꯩꯈꯣꯏꯅ ꯇꯔꯕꯨꯖ ꯑꯃꯗꯤ ꯑꯇꯣꯞ ꯑꯇꯣꯞꯄ ꯃꯔꯨ ꯃꯔꯥꯡꯗ ꯊꯥꯖꯔꯤꯁꯦ꯫ ꯑꯩꯈꯣꯏꯅ ꯌꯥꯝꯅ ꯀꯟꯅ ꯄ꯭ꯂꯥꯟ ꯇꯧꯖꯔꯤꯁꯦ ꯇꯔꯕꯨꯖꯗ ꯑꯅꯝꯕ ꯄ꯭ꯂꯥꯟ ꯑꯩꯈꯣꯏꯒꯤ ꯋꯥꯈꯜ ꯂꯩꯖꯕ ꯍꯥꯏꯇꯥꯔꯦ꯫ ꯂꯧꯃꯤ ꯑꯃ ꯑꯣꯏꯅ ꯑꯩꯈꯣꯏꯅ ꯏꯆꯥ ꯏꯁꯨ ꯈꯪꯗꯦ, ꯖꯣꯠ ꯑꯩꯈꯣꯏꯅ ꯇꯧꯔꯤꯁꯦ ꯃꯁꯤꯗꯒꯤ ꯑꯅꯝꯕ ꯑꯣꯏꯕ ꯁꯦꯟꯊꯣꯛ ꯂꯝꯕꯤ ꯂꯩꯇꯕ꯫ ꯑꯗꯣ ꯑꯩꯈꯣꯏꯅ ꯃꯥꯡꯉꯤꯁꯦ ꯑꯩꯈꯣꯏ ꯍꯧꯖꯤꯛ ꯇꯔꯕꯨꯖꯁꯤ ꯂꯣꯛꯇ꯭ꯔꯕꯅꯤꯅ ꯑꯩꯈꯣꯏ ꯀꯣꯛꯇ ꯈꯨꯠ ꯍꯥꯞꯄꯗꯣ ꯑꯩꯈꯣꯏ ꯂꯝꯕꯣꯏ ꯈꯨꯜꯒꯤ ꯂꯧꯃꯤꯁꯤꯡꯁꯦ ꯑꯗꯨ ꯑꯣꯏꯖꯔꯦ꯫ ꯑꯗꯨꯅ ꯏꯟꯀꯝ ꯑꯇꯣꯞ ꯑꯇꯣꯞꯄꯗꯒꯤꯁꯨ ꯑꯩꯈꯣꯏꯁꯦ ꯏꯟꯀꯝ ꯂꯩꯇꯕ꯫ ꯑꯗꯨꯅ ꯂꯧꯃꯤꯁꯤꯡꯁꯤꯒꯤ ꯌꯥꯔꯒꯗꯤ ꯁꯔꯀꯥꯔꯁꯤꯅ ꯀꯝꯄꯦꯟꯁꯦꯁꯟꯁꯤ ꯈꯤꯇꯪ ꯄꯤꯕꯤꯌꯨ ꯍꯥꯏꯅ ꯑꯩ ꯁꯔꯀꯥꯔꯒꯤ ꯃꯥꯏꯀꯩꯗ ꯍꯟꯅ ꯍꯟꯅ ꯑꯩꯈꯣꯏ ꯅꯣꯜꯂꯨꯛꯅ ꯍꯥꯏꯖꯔꯤ꯫ ꯑꯃꯔꯣꯝꯗ ꯍꯟꯗꯛꯀꯤ ꯏꯁꯤꯡ ꯏꯆꯥꯎ ꯑꯁꯤꯅ ꯃꯐꯝ ꯑꯁꯤꯒꯤ ꯂꯧ ꯄꯔꯤ 50ꯔꯣꯝꯗ ꯊꯥꯔꯝꯕ ꯄꯣꯠꯂꯝ ꯀꯌꯥ ꯃꯥꯡ ꯇꯥꯛꯈ꯭ꯔꯤꯕ, ꯄꯠꯈ꯭ꯔꯤꯕ, ꯄꯨꯝꯈ꯭ꯔꯤꯕ ꯃꯌꯥꯝ ꯑꯁꯤꯒꯤ ꯐꯤꯕꯝ ꯌꯦꯡꯁꯤꯟꯕ ꯂꯥꯛꯂꯝꯈꯤꯕ ꯑꯩꯈꯣꯏ ꯏꯔꯥꯕꯣꯠ ꯐꯥꯎꯟꯗꯦꯁꯟ ꯃꯅꯤꯄꯨꯔꯒꯤ ꯃꯥꯏꯀꯩꯗꯒꯤꯁꯨ ꯍꯥꯏꯔꯤꯕ ꯃꯥꯡ ꯇꯥꯛꯈ꯭ꯔꯤꯕꯁꯤꯡ ꯑꯁꯤꯒꯤ ꯃꯇꯥꯡꯗ ISTV ꯅ꯭ꯌꯨꯁꯇ ꯋꯥꯐꯝ ꯀꯌꯥ ꯐꯣꯡꯗꯣꯔꯛꯂꯤ꯫ ꯉꯁꯤꯗꯩꯅ ꯊꯥ ꯑꯃꯒ ꯑꯃ ꯃꯈꯥꯏꯒꯤ ꯃꯃꯥꯡꯗꯅ ꯐꯥꯁ ꯀ꯭ꯔꯣꯞ ꯇꯧꯔꯤꯕꯁꯤꯡꯗ ꯗꯣꯂꯥꯏꯊꯥꯕꯤ ꯕꯦꯔꯦꯖꯀꯤ ꯏꯁꯤꯡꯁꯤ ꯊꯥꯗꯕꯤꯔꯛꯎ ꯍꯥꯏꯕ ꯃꯇꯝꯗꯨꯗꯅ ꯊꯥꯗꯕꯤꯔꯛꯇꯕꯅ ꯃꯔꯝ ꯑꯣꯏꯔꯒ ꯄ꯭ꯔꯖꯥ ꯃꯌꯥꯝꯁꯤꯗ ꯗ꯭ꯔꯥꯎꯠ ꯇꯧꯗꯅ ꯏꯁꯤꯡꯁꯤ ꯆꯤꯡꯅꯕ ꯍꯣꯠꯅꯕꯗ ꯄꯩꯁꯥ ꯌꯥꯝꯅ ꯑꯍꯦꯟꯕ ꯆꯪꯈꯤꯕ꯫ ꯑꯗꯨꯒ ꯍꯧꯖꯤꯛꯁꯤꯅ ꯏꯁꯤꯡ ꯆꯥꯎꯔꯤꯉꯩ ꯃꯅꯨꯡꯁꯤꯗ ꯑꯃꯨꯛ ꯗꯣꯂꯥꯏꯊꯥꯕꯤ ꯕꯦꯔꯦꯖꯁꯦ ꯁꯤ ꯊꯥꯗꯣꯔꯛꯄ, ꯊꯥꯗꯣꯔꯛꯄꯒ ꯂꯣꯏꯅꯅ ꯗꯥꯝꯒꯤ ꯀꯦꯄꯥꯁꯤꯇꯤꯗꯨ ꯄꯨꯕ ꯉꯝꯗꯕꯗꯒꯤ ꯅꯥꯀꯟ ꯑꯃ ꯀꯥꯏꯔꯀꯥꯟꯗ ꯍꯦꯟꯅ ꯊꯣꯝꯖꯤꯜꯂꯀꯥꯟꯗ ꯃꯥꯏꯀꯩ ꯑꯁꯣꯝꯗ ꯂꯨꯄꯥ ꯀꯔꯣꯔ 3ꯃꯨꯛꯀꯤ ꯃꯅꯥ ꯃꯁꯤꯡꯁꯤꯡ ꯑꯁꯤ ꯃꯥꯡꯉꯦ꯫ ꯑꯗꯨꯅ ꯏꯔꯥꯕꯣꯠ ꯐꯥꯎꯟꯗꯦꯁꯟ ꯃꯅꯤꯄꯨꯔꯅ ꯃꯔꯤ ꯂꯩꯅꯕꯁꯤꯡꯗ, ꯃꯔꯨꯑꯣꯏꯅ ꯍꯣꯔꯇꯤꯀꯜꯆꯔ ꯗꯤꯄꯥꯔꯠꯃꯦꯟ, ꯑꯗꯨꯒ DC, ꯑꯗꯨꯒ ꯇꯣꯉꯥꯟ ꯇꯣꯉꯥꯟꯕ ꯗꯤꯖꯥꯁꯇꯔ ꯔꯤꯂꯤꯐꯀꯤ ꯑꯩꯈꯣꯏꯒꯤ ꯇꯤꯝꯁꯤꯡꯁꯤꯗ ꯌꯥꯝꯅ ꯃꯥꯏꯅ꯭ꯌꯨꯠꯂꯤ ꯃꯅꯤꯄꯨꯔꯒꯤ ꯑꯣꯏꯕ ꯐꯤꯕꯝ ꯑꯃ ꯌꯥꯝꯅ ꯑꯊꯨꯕ ꯃꯇꯝꯗ ꯑꯦꯁꯦꯁꯃꯦꯟ ꯑꯃ ꯇꯧꯕꯤꯌꯨ꯫ ꯑꯗꯨꯒ ꯑꯦꯁꯦꯁꯃꯦꯟ ꯑꯃ ꯃꯗꯨ ꯇꯧꯕꯤꯔꯤꯕ ꯄꯣꯠꯇꯣ ꯌꯥꯝꯅ ꯑꯊꯨꯕ ꯃꯇꯝꯗ ꯂꯧꯃꯤꯁꯤꯡꯗ ꯃꯁꯥ ꯃꯁꯥꯒꯤ ꯑꯦꯀꯥꯎꯟꯗ ꯍꯥꯏꯔꯤꯕ ꯄꯩꯁꯥꯁꯤꯡ ꯃꯥꯡꯉꯤꯕꯁꯤꯡꯁꯦ ꯗꯤꯇꯦꯜꯁ ꯇꯧꯕꯤꯔꯀꯥꯟꯗ ꯂꯧꯈꯠꯄꯤꯌꯨ꯫ ꯑꯗꯨꯗ ꯏꯔꯥꯕꯣꯠ ꯐꯥꯎꯟꯗꯦꯁꯟ ꯃꯅꯤꯄꯨꯔꯅ ꯃꯐꯝ ꯈꯨꯗꯤꯡꯃꯛꯇ ꯑꯩꯈꯣꯏ ꯆꯠꯇꯅ ꯈꯣꯠꯇꯅ, ꯑꯗꯨꯒ ꯂꯩꯔꯤꯕ ꯂꯧꯕꯨꯛꯀꯤ ꯀꯥꯆꯤꯟ ꯀꯣꯌꯥ ꯃꯐꯝ ꯈꯪꯖꯕ ꯑꯩꯈꯣꯏꯁꯤꯡꯁꯦ ꯁꯤꯌꯥꯔ ꯇꯧꯖꯒꯦ ꯍꯥꯏꯕꯁꯤ ꯑꯩ ꯉꯁꯤ ISTVꯒꯤ ꯚꯤꯌꯨꯋꯔꯁꯤꯡꯒꯤ ꯃꯐꯝꯗ ꯁꯨꯃꯥꯏꯅ ꯑꯩ ꯊꯝꯖꯒꯦ꯫ ꯃꯐꯝ ꯑꯁꯤꯒꯤ ꯂꯧꯃꯤꯁꯤꯡꯅ ꯋꯥꯕꯅ ꯀꯣꯛꯇ ꯈꯨꯠ ꯍꯥꯞꯄꯒꯤ ꯐꯤꯕꯝ ꯑꯗꯨ ꯃꯥꯌꯣꯛꯅꯍꯧꯔꯤ꯫ ꯑꯁꯤꯒꯨꯝꯕ ꯂꯧꯃꯤꯁꯤꯡꯅ ꯊꯦꯡꯅꯔꯤꯕ ꯈꯨꯗꯣꯡꯆꯥꯗꯕ ꯑꯋꯥꯕꯁꯤꯡ ꯑꯁꯤ ꯈꯔ ꯈꯛꯇꯪ ꯑꯣꯏꯔꯁꯨ ꯑꯋꯥꯕ ꯀꯣꯛꯅꯕꯒꯤꯗꯃꯛꯇ ꯂꯩꯉꯥꯛꯀꯤ ꯃꯥꯏꯀꯩꯗꯒꯤ ꯄꯥꯡꯕ ꯌꯥꯕ ꯃꯇꯦꯡ ꯄꯥꯡꯍꯟꯅꯤꯡꯕꯒꯤ ꯑꯄꯥꯝꯕ ꯃꯐꯝ ꯑꯁꯤꯒꯤ ꯂꯧꯃꯤꯁꯤꯡꯅ ISTV ꯅ꯭ꯌꯨꯁꯇ ꯐꯣꯡꯗꯣꯔꯛꯂꯤ꯫ ISTV ꯄꯥꯎꯒꯤꯗꯃꯛꯇ ꯀꯦꯃꯦꯔꯥꯃꯦꯟ NG ꯁꯟꯖꯣꯏꯒ ꯂꯣꯏꯅꯅ ꯄꯥꯎꯗꯝꯖꯔꯤꯕ ꯀꯨꯃꯥꯔꯖꯤꯠ ꯋꯥꯍꯦꯡꯕꯝ, ꯏꯝꯐꯥꯜ ꯏꯁ ꯗꯤꯁꯇ꯭ꯔꯤꯛ, ꯂꯝꯕꯣꯏꯈꯨꯜ, ꯃꯃꯥꯡ ꯂꯧꯀꯣꯜ꯫ ꯇꯨꯔꯦꯟꯒꯤ ꯏꯃꯥꯏ ꯍꯟꯊꯗꯨꯅ ꯏꯁꯤꯡ ꯏꯆꯥꯎ ꯍꯟꯊꯔꯛꯂꯕꯁꯨ ꯅꯧꯅ ꯏꯁꯤꯡ ꯊꯨꯝꯖꯤꯜꯂꯛꯄ ꯃꯐꯝ ꯌꯥꯎꯔꯦ ꯍꯥꯏꯔꯤ꯫ ꯑꯃꯔꯣꯝꯗ, ꯍꯧꯈꯤꯕ ꯅꯨꯃꯤꯠ ꯈꯔꯅꯤꯗ ꯇꯥꯈꯤꯕ ꯅꯣꯡꯅ ꯃꯔꯝ ꯑꯣꯏꯗꯨꯅ ꯏꯝꯐꯥꯜ ꯇꯨꯔꯦꯜ ꯑꯃꯁꯨꯡ ꯏꯔꯤꯜ ꯇꯨꯔꯦꯜ ꯃꯐꯝ ꯈꯔꯗ ꯏꯃꯥꯏ ꯄꯥꯊꯣꯛꯇꯨꯅ ꯑꯃꯁꯨꯡ ꯇꯣꯔꯕꯥꯟ ꯀꯥꯏꯕꯗꯒꯤ ꯆꯦꯟꯊꯣꯔꯛꯄ ꯏꯁꯤꯡꯅ ꯏꯝꯐꯥꯜ ꯏꯁꯠꯀꯤ ꯋꯥꯡꯈꯩꯒꯤ ꯃꯐꯝ ꯀꯌꯥꯗ ꯏꯁꯤꯡ ꯊꯨꯝꯖꯤꯟꯈꯤꯕ ꯑꯗꯨ ꯉꯁꯤꯁꯨ ꯑꯗꯨꯃꯛ ꯊꯨꯝꯂꯤ꯫ ꯏꯁꯤꯡ ꯑꯁꯤ ꯇꯞꯅ ꯇꯞꯅ ꯍꯟꯊꯔꯛꯂꯕꯁꯨ ꯌꯨꯝ ꯀꯌꯥ ꯏꯁꯤꯡ ꯑꯗꯨꯃꯛ ꯊꯨꯝꯖꯤꯜꯂꯤ꯫ ꯑꯌꯥꯡꯄꯜꯂꯤ ꯂꯝꯕꯤ ꯑꯃꯁꯨꯡ ꯑꯟꯗ꯭ꯔꯣ ꯄꯥꯔꯀꯤꯡꯗꯒꯤ ꯀꯣꯡꯕ ꯇꯥꯈꯤꯕ ꯂꯝꯕꯤ ꯑꯁꯤ ꯏꯁꯤꯡ ꯊꯨꯝꯖꯤꯟꯕ ꯑꯁꯤꯅ ꯍꯧꯖꯤꯛ ꯍꯧꯖꯤꯛꯁꯨ ꯈꯨꯗꯣꯡꯆꯥꯗꯕ ꯃꯥꯌꯣꯛꯅꯔꯤ꯫ ꯂꯝꯕꯤꯁꯤꯡ ꯑꯁꯤꯗ ꯇꯉꯥꯏ ꯐꯗꯕ ꯅꯠꯇꯅ ꯃꯤꯑꯣꯏ ꯆꯠꯄꯒꯤ ꯆꯥꯡ ꯍꯟꯊꯔꯤ꯫ ꯅꯣꯡ ꯆꯨꯕ ꯈꯔ ꯂꯦꯞꯈꯤꯕꯅ ꯃꯔꯝ ꯑꯣꯏꯔꯒ ꯇꯨꯔꯦꯜꯁꯤꯡꯒꯤ ꯏꯁꯤꯡꯒꯤ ꯏꯃꯥꯏ ꯈꯔ ꯃꯈꯩ ꯍꯟꯊꯔꯛꯂꯕꯁꯨ, ꯏꯝꯐꯥꯜ ꯇꯨꯔꯦꯜꯒꯤ ꯃꯔꯤꯟ ꯑꯣꯏꯔꯤꯕ ꯂꯤꯂꯣꯡ ꯀꯦꯟꯗ꯭ꯔꯒꯤ ꯃꯅꯨꯡ ꯆꯟꯕ ꯑꯣꯏꯅꯥꯝ ꯁꯑꯣꯝꯕꯨꯡ ꯃꯈꯥ ꯂꯩꯀꯥꯏ ꯃꯄꯥꯗ ꯏꯁꯤꯡ ꯊꯨꯝꯖꯤꯟꯈꯤꯕꯗꯒꯤ ꯇꯣꯔꯕꯥꯟꯁꯤꯡ ꯉꯁꯤ ꯑꯌꯨꯛ ꯅꯧꯅ ꯅꯤꯡꯈꯥꯏꯕ ꯍꯧꯔꯛꯄꯗꯒꯤ ꯃꯥꯏꯀꯩ ꯑꯗꯣꯝꯒꯤ ꯃꯤꯌꯥꯝ ꯃꯤꯄꯥꯏꯕ ꯄꯣꯛꯅꯈ꯭ꯔꯦ ꯍꯥꯏꯔꯤ꯫ ꯊꯧꯗꯣꯛ ꯑꯁꯤꯅ ꯃꯔꯝ ꯑꯣꯏꯔꯒ ꯃꯥꯏꯀꯩ ꯑꯗꯣꯝꯒꯤ ꯀ꯭ꯂꯕꯀꯤ ꯃꯤꯑꯣꯏꯁꯤꯡ ꯑꯃꯗꯤ ꯃꯤꯌꯥꯝꯅ ꯑꯔꯩ ꯑꯔꯩꯕ ꯋꯥ ꯌꯥꯎꯅ ꯄꯣꯠꯂꯝ ꯀꯌꯥ ꯄꯨꯊꯣꯛꯅꯗꯨꯅ ꯅꯤꯡꯈꯥꯏꯔꯛꯂꯕ ꯇꯣꯔꯕꯥꯟꯒꯤ ꯁꯔꯨꯛꯁꯤꯡ ꯁꯦꯝꯖꯤꯟ ꯁꯥꯖꯤꯟꯕꯒꯤ ꯊꯕꯛ ꯆꯠꯊꯈ꯭ꯔꯦ꯫ ꯍꯤꯔꯝ ꯑꯁꯤꯒꯤ ꯃꯇꯥꯡꯗ ꯃꯥꯏꯀꯩ ꯑꯗꯣꯝꯒꯤ ꯃꯤꯌꯥꯝꯅ ꯐꯣꯡꯗꯣꯛꯅꯔꯛꯈꯤꯕꯗ, ꯂꯩꯉꯥꯛꯀꯤ ꯃꯥꯏꯀꯩꯗꯒꯤ ꯍꯧꯖꯤꯛ ꯐꯥꯎꯕꯗ ꯐꯛꯂꯣꯡ ꯈꯔ, ꯋꯥ ꯈꯔ ꯄꯤꯕꯈꯛ ꯅꯠꯇꯅ ꯑꯇꯩ ꯃꯆꯥꯛ ꯃꯊꯨꯝꯁꯤꯡ ꯑꯃꯠꯇ ꯄꯤꯔꯛꯄ ꯂꯩꯇ꯭ꯔꯤ꯫ ꯅꯣꯡꯃ ꯅꯤꯅꯤꯒꯤ ꯃꯃꯥꯡꯗꯁꯨ ꯏꯁꯤꯡ ꯄꯥꯊꯣꯛꯄ ꯌꯥꯕꯒꯤ ꯑꯀꯤꯕ ꯂꯩꯅꯕꯅ ꯃꯤꯌꯥꯝꯅ ꯁꯥꯐꯒꯗꯕ ꯃꯐꯝꯁꯤꯡꯗ ꯊꯩꯗꯣꯛꯇꯨꯅ ꯂꯩꯔꯤꯉꯩ ꯇꯥꯟꯖꯥ ꯑꯁꯤꯗ ꯇꯣꯔꯕꯥꯟ ꯑꯃꯨꯛ ꯀꯥꯏꯔꯛꯄ ꯑꯁꯤꯅ ꯃꯤꯌꯥꯝꯗ ꯍꯦꯟꯅ ꯃꯤꯄꯥꯏꯅꯔꯦ꯫ ꯀꯔꯤꯒꯨꯝꯕ ꯅꯣꯡ ꯑꯃꯨꯛ ꯆꯨꯔꯛꯂꯕꯗꯤ ꯇꯣꯔꯕꯥꯟ ꯍꯦꯟꯅ ꯀꯥꯏꯔꯛꯄꯒ ꯂꯣꯏꯅꯅ ꯏꯁꯤꯡ ꯄꯥꯊꯣꯔꯛꯄ ꯌꯥꯕꯒꯤ ꯐꯤꯕꯝꯗ ꯂꯩꯔꯦ꯫ ꯃꯔꯝ ꯑꯗꯨꯅ ꯃꯔꯤ ꯂꯩꯅꯕꯁꯤꯡ ꯑꯊꯨꯕꯗ ꯃꯤꯠꯌꯦꯡ ꯆꯪꯕꯤꯌꯨ ꯍꯥꯏꯔꯛꯂꯤ꯫ ꯑꯗꯨ ꯍꯧꯖꯤꯛ ꯏꯁꯤꯡ ꯍꯟꯊꯔꯛꯄꯗꯒꯤ ꯑꯃꯨꯛ ꯕꯣꯝ ꯕꯣꯝ ꯆꯠꯇꯅ ꯂꯣꯏꯅ ꯅꯤꯡꯒꯥꯏꯈ꯭ꯔꯦ꯫ ꯑꯃꯨꯛ ꯀꯔꯤꯒꯨꯝꯕ ꯏꯁꯤꯡꯁꯤ ꯍꯜꯂꯛꯄ ꯇꯥꯔꯒꯗꯤ ꯑꯩꯈꯣꯏ ꯈꯨꯡꯒꯪꯁꯤ ꯌꯥꯝꯅ ꯈꯨꯗꯣꯡ ꯊꯤꯅꯤꯡꯉꯥꯏꯅꯤ꯫ ꯑꯉꯥꯡꯁꯤꯡꯁꯨ ꯆꯨꯝꯊꯥꯡ ꯀ꯭ꯂꯕꯀꯤ ꯑꯉꯥꯡꯈꯩꯁꯤꯁꯨ ꯇꯨꯝꯗ ꯆꯥꯗꯒꯦ ꯍꯣꯠꯅꯕꯗ ꯅꯥꯕ ꯌꯥꯎꯔꯦ, ꯏꯁꯤꯡꯗ ꯀꯨꯏꯅ ꯇꯣꯡꯕꯒꯤ꯫ ꯃꯁꯤ ꯗꯤꯄꯥꯔꯠꯃꯦꯟ ꯁꯥꯏꯠꯇꯩꯁꯨ, MLA ꯁꯥꯏꯠꯇꯩꯁꯨ ꯑꯩꯈꯣꯏ ꯈꯨꯡꯒꯪꯒꯤ ꯑꯋꯥꯕꯁꯦ ꯌꯦꯡꯉꯒ ꯃꯁꯤ ꯃꯇꯦꯡ ꯄꯥꯡꯕꯤꯔꯛꯎ꯫ ꯑꯩꯈꯣꯏꯗꯤ ꯑꯍꯟꯁꯨ ꯑꯣꯏꯖꯔꯦ, ꯅꯨꯄꯤ ꯑꯉꯥꯡꯅꯤ ꯐꯤ ꯌꯣꯝꯗꯅ ꯃꯌꯨꯝꯗ ꯃꯄꯥꯝꯗ ꯆꯦꯟꯈꯤꯕꯁꯨ ꯌꯥꯎꯔꯦ꯫ ꯑꯩꯈꯣꯏꯗꯤ ꯆꯦꯟꯕ ꯌꯥꯗꯕꯒꯤ ꯃꯐꯝꯁꯤꯗ ꯑꯗꯨꯝ ꯁꯤꯃꯤꯟꯅꯕ ꯇꯥꯔꯦꯅ ꯂꯩꯔꯤꯁꯤꯅꯤ꯫ ꯌꯥꯝ ꯊꯨꯅ ꯑꯊꯨꯕ ꯃꯇꯝꯗ ꯑꯩꯈꯣꯏ ꯈꯨꯡꯒꯪ ꯂꯩꯀꯥꯏꯁꯤ ꯗꯤꯄꯥꯔꯠꯃꯦꯟꯗꯩ ꯑꯣꯏꯔꯁꯨ, MLAꯗꯩ ꯑꯣꯏꯔꯁꯨ ꯌꯥꯝ ꯊꯨꯅ ꯌꯦꯡꯁꯤꯟꯕꯤꯔꯛꯎ꯫ ꯍꯧꯖꯤꯛ ꯍꯧꯖꯤꯛ ꯔꯤꯇꯦꯅꯤꯡ ꯋꯥꯜ ꯁꯥꯕꯒꯤ ꯂꯩꯕꯥꯛꯁꯤ ꯀꯥ ꯍꯦꯟꯅ ꯀꯣꯊꯣꯛꯄꯤꯔꯝꯕ ꯑꯃꯗꯤ ꯔꯤꯇꯦꯅꯤꯡ ꯋꯥꯜꯁꯨ ꯁꯥꯕ ꯂꯣꯏꯁꯤꯟꯕꯤꯔꯝꯗꯕꯗꯒꯤ ꯑꯩꯈꯣꯏ ꯖꯒꯥꯁꯦ ꯑꯁꯤ ꯌꯧꯅ ꯐꯤꯕꯝ ꯁꯣꯛꯈꯤꯕꯅꯤ꯫ ꯃꯔꯝ ꯑꯁꯤꯅ ꯑꯩꯈꯣꯏ ꯈꯨꯟꯖꯥꯒꯤ ꯁꯥꯏꯠꯇꯒꯤ ꯃꯔꯤ ꯂꯩꯅꯕ ꯗꯤꯄꯥꯔꯠꯃꯦꯟꯁꯤꯡꯗ ꯀꯔꯤꯒꯨꯝꯕ ꯏꯅꯤꯁꯤꯌꯦꯇꯤꯚ ꯈꯔ ꯄꯤꯕꯤꯌꯨ ꯍꯥꯏꯗꯨꯅ ꯈꯨꯟꯖꯥ ꯃꯌꯥꯝꯒꯤ ꯃꯍꯨꯠ ꯁꯤꯜꯂꯒ ꯑꯩꯅ ꯃꯤꯗꯤꯌꯥꯒꯤ ꯊꯣꯡꯗ ꯍꯟꯅ ꯍꯟꯅ ꯄꯥꯎꯖꯔꯤ꯫ ꯂꯣꯏꯅꯅ ꯑꯩꯈꯣꯏꯒꯤ MLAꯒꯤ ꯁꯥꯏꯠꯇꯒꯤꯁꯨ ꯀꯔꯤꯒꯨꯝꯕ ꯈꯔ ꯃꯇꯦꯡ ꯄꯥꯡꯕꯤꯔꯛꯅꯕ ꯑꯩꯈꯣꯏ ꯑꯥꯁꯥ ꯇꯧꯖꯔꯤ꯫ ꯍꯧꯈꯤꯕ ꯃꯦ 31ꯗ ꯈꯨꯔꯥꯏ ꯍꯩꯀ꯭ꯔꯨ ꯃꯈꯣꯡꯗ ꯏꯝꯐꯥꯜ ꯇꯨꯔꯦꯜ ꯀꯥꯏꯔꯛꯄꯗꯒꯤ ꯃꯐꯝ ꯑꯗꯨꯗ ꯆꯥꯎꯔꯥꯛꯅ ꯌꯨꯝ 30 ꯂꯩꯔꯝꯕꯒꯤ ꯃꯅꯨꯡꯗ ꯍꯟꯖꯤꯟꯗꯨꯅ ꯂꯩꯕ ꯌꯥꯕꯒꯤ ꯐꯤꯕꯝꯗ ꯂꯩꯕ ꯌꯨꯝ ꯑꯍꯨꯝ ꯃꯔꯤ ꯈꯛꯇ ꯉꯥꯏꯍꯧꯔꯦ꯫ ꯍꯤꯔꯝ ꯑꯁꯤꯗ ꯄꯥꯎꯗꯝ ꯑꯃ꯫ ꯑꯩꯅ ꯍꯧꯖꯤꯛ ꯂꯩꯖꯔꯤꯕ ꯃꯐꯝ ꯑꯁꯤ ꯈꯨꯔꯥꯏ ꯍꯩꯀ꯭ꯔꯨ ꯃꯈꯣꯡꯒꯤ ꯂꯪꯀꯥ ꯍꯥꯏꯅ ꯈꯪꯅꯕ ꯃꯐꯝꯗꯨꯅꯤ꯫ ꯍꯧꯈꯤꯕ ꯃꯦ 31ꯗ ꯏꯝꯐꯥꯜ ꯇꯨꯔꯦꯜ ꯀꯥꯏꯔꯛꯄꯗꯒꯤ ꯍꯥꯏꯔꯤꯕ ꯃꯐꯝ ꯑꯁꯤ ꯏꯁꯤꯡꯅ ꯊꯨꯝꯖꯤꯟꯈ꯭ꯔꯕ ꯃꯇꯨꯡ, ꯍꯧꯖꯤꯛ ꯏꯁꯤꯡ ꯑꯁꯤ ꯀꯪꯂꯕ ꯃꯇꯨꯡꯗ ꯍꯧꯖꯤꯛ ꯃꯐꯝ ꯑꯁꯤ ꯀꯔꯤ ꯐꯤꯕꯝꯗ ꯂꯩꯕꯤꯔꯤꯒꯦ ꯍꯥꯏꯕꯗꯨ ꯃꯤꯌꯥꯝ ꯄꯨꯟꯅ ꯑꯃꯨꯛꯇꯪ ꯌꯦꯡꯃꯤꯟꯅꯁꯤ꯫ ꯍꯥꯏꯔꯤꯕ ꯃꯐꯝ ꯑꯁꯤꯒꯤ ꯃꯤꯑꯣꯏꯁꯤꯡꯅ ꯏꯁꯤꯡ ꯑꯁꯤ ꯀꯪꯖꯈ꯭ꯔꯕꯁꯨ ꯃꯈꯣꯏꯅ ꯍꯧꯖꯤꯛ ꯊꯦꯡꯅꯔꯤꯕ ꯑꯋꯥꯕꯗꯨ ꯀꯔꯤ ꯀꯔꯤ ꯊꯦꯡꯅꯔꯤ ꯍꯥꯏꯕꯗꯨ ꯃꯌꯥꯝ ꯄꯨꯟꯅ ꯑꯃꯨꯛꯇꯪ ꯇꯥꯃꯤꯟꯅꯁꯤ꯫ ꯍꯧꯖꯤꯛ ꯑꯩꯈꯣꯏꯅ ꯏꯁꯤꯡ ꯏꯆꯥꯎꯁꯤꯗ ꯀꯔꯤꯒꯨꯝꯕ ꯑꯝꯇ ꯀꯟꯕ ꯉꯝꯍꯧꯗ꯭ꯔꯦ꯫ ꯃꯔꯝꯗꯤ ꯀꯩꯅꯣꯗ ꯗꯥꯏꯔꯦꯛ ꯍꯦꯛꯇ ꯌꯩꯔꯛꯑꯕꯅꯤꯅ ꯄꯣꯠꯁꯦ꯫ ꯑꯗꯨꯅ ꯑꯩꯈꯣꯏꯒꯤ ꯏꯃꯨꯡꯗꯒꯤ ꯀꯩꯗꯒꯤ ꯍꯣꯟꯗꯣꯛꯀꯗꯕ ꯈꯣꯠꯇꯣꯛꯀꯗꯕ ꯐꯤꯔꯣꯜꯅꯆꯤꯡꯕ ꯀꯔꯤ ꯀꯔꯥ ꯑꯃꯠꯇ, ꯀꯣꯜ ꯂꯤꯛꯅꯆꯤꯡꯕ ꯀꯔꯤ ꯀꯔꯥ ꯑꯃꯠꯇ ꯑꯩꯈꯣꯏ ꯂꯧꯍꯧꯕ ꯈꯣꯠꯄ ꯑꯝꯇ ꯅꯪꯕ ꯅꯠꯇ꯭ꯔꯦ꯫ ꯍꯛꯆꯥꯡ ꯈꯛꯇꯪ ꯍꯤꯡꯉ ꯂꯣꯏꯔꯦꯅ ꯑꯩꯈꯣꯏ ꯆꯦꯟꯊꯣꯛꯄꯒꯤ ꯑꯗꯨ ꯈꯛꯇꯅꯤ ꯑꯩꯈꯣꯏꯗ ꯇꯥꯟꯖꯥ ꯐꯪꯉꯤꯁꯦ꯫ ꯑꯩꯈꯣꯏ ꯃꯄꯥ ꯑꯃꯠꯇ ꯀꯥꯏꯔꯛꯀꯅꯤ ꯈꯪꯗꯕꯅꯤ, ꯑꯩꯈꯣꯏ ꯌꯨꯝ ꯃꯊꯛꯇ ꯑꯗꯨꯝ ꯂꯩꯕꯅꯦꯕ꯫ ꯑꯗꯨꯗꯩ ꯀꯥꯏꯈꯠꯂꯛꯄꯗꯨꯗ ꯑꯩꯈꯣꯏ ꯁꯤ ꯁꯤꯔꯗꯥꯏ, ꯏꯃꯥ ꯏꯆꯥ ꯑꯍꯨꯝꯁꯦ ꯁꯤꯔꯗꯤ ꯀꯃꯥꯏꯅ ꯇꯧꯔꯨꯅꯤ? ꯑꯩꯒꯤ ꯅꯨꯄꯥꯁꯨ ꯊꯕꯛ ꯆꯠꯂꯦꯕ ꯑꯗꯨꯀꯥꯟꯗ, ꯃꯥꯗꯤ ꯍꯜꯂꯛꯇ꯭ꯔꯤꯑꯕ꯫ ꯑꯗꯨꯒꯤ ꯑꯩꯈꯣꯏꯅ ꯑꯩꯈꯣꯏꯒꯤ ꯕꯦꯔꯦꯟꯗꯥꯗ ꯌꯥꯜꯂꯒ ꯂꯩꯕ꯫ ꯑꯩꯈꯣꯏꯅ ꯂꯥꯎꯔꯀꯥꯟꯗ ꯂꯩꯀꯥꯏ ꯃꯌꯥꯝ ꯂꯥꯛꯑꯦ꯫ ꯂꯩꯀꯥꯏ ꯃꯌꯥꯝꯅꯦ, ꯑꯔꯥꯝꯕꯥꯏꯅꯦ ꯃꯌꯥꯝ ꯂꯥꯛꯑꯒ ꯃꯣꯏꯅ ꯍꯥꯏꯌꯦ, ꯃꯣꯏ ꯃꯃꯥ ꯃꯆꯥ ꯑꯍꯨꯝꯁꯦ ꯁꯤꯗ ꯂꯩꯕꯅꯦ, ꯗꯣꯂꯥꯟ ꯃꯊꯛꯇ ꯂꯩꯕꯅꯦ ꯍꯥꯏꯔꯒ꯫ ꯑꯗꯨꯗ ꯃꯣꯏꯁꯦ ꯂꯥꯛꯑꯦꯕ꯫ ꯂꯥꯛꯑꯀꯥꯟꯁꯤꯗꯅꯦ, ꯏꯆꯥꯅꯨꯄꯤꯁꯦ ꯃꯀꯣꯛ ꯈꯤꯇꯪ ꯂꯤꯊꯣꯛꯑꯒꯅꯦ, ꯑꯔꯥꯝꯕꯥꯏꯁꯤꯡꯁꯦ ꯎꯔꯦꯕ꯫ "ꯀꯀꯥ, ꯀꯀꯥ, ꯑꯩꯈꯣꯏ ꯂꯩꯌꯦ ꯁꯤꯗ, ꯑꯩꯈꯣꯏ ꯂꯩ" ꯍꯥꯏꯕ ꯀꯥꯟꯗ ꯃꯣꯏ ꯂꯥꯛꯑꯦꯕ꯫ ꯑꯗꯨꯗꯩ ꯃꯣꯏꯅ ꯀꯟꯕꯤꯕꯅꯦꯕ꯫ ꯌꯨꯝꯁꯦ 30ꯃꯨꯛꯅꯦꯕꯀꯣ, ꯁꯔꯥꯎꯟꯗꯤꯡꯁꯤꯗ ꯇꯥꯔꯤꯁꯦ꯫ 30ꯃꯨꯛꯁꯤꯗ ꯑꯩꯈꯣꯏ ꯑꯦꯕ꯭ꯔꯤꯊꯤꯡ ꯂꯣꯏꯅ, ꯍꯥꯏꯗꯤ ꯌꯨꯝ ꯑꯅꯤ ꯑꯍꯨꯝ ꯈꯛꯇꯅꯦ ꯁꯣꯛꯇꯕ, ꯑꯗꯨꯕꯨ ꯏꯁꯤꯡ ꯏꯆꯥꯎꯁꯤꯅꯗꯤ ꯃꯣꯏ ꯂꯣꯏꯅ ꯑꯋꯥ ꯃꯥꯌꯣꯛꯅꯕꯗꯤ ꯅꯪꯉꯦ꯫ ꯑꯗꯨꯒ ꯁꯤꯗ ꯂꯩꯍꯧꯔꯤꯕ ꯌꯨꯝꯐꯝꯁꯤꯡꯁꯦ ꯌꯨꯝ ꯄꯨꯔꯥ ꯐꯨꯛꯈꯤꯕꯁꯨ ꯌꯥꯎꯔꯦ, ꯌꯨꯝꯐꯝ ꯁꯤꯐꯥꯎꯕ ꯂꯩꯇ꯭ꯔꯦꯕꯀꯣ꯫ ꯑꯗꯨꯅ ꯑꯩꯈꯣꯏ ꯁꯔꯀꯥꯔꯒꯤ ꯃꯥꯏꯀꯩꯗꯒꯤꯗꯤ ꯌꯥꯝ ꯊꯨꯅ ꯃꯤꯠꯌꯦꯡ ꯆꯪꯍꯟꯅꯤꯡꯉꯦ꯫ ꯑꯗꯨꯒ ꯑꯩꯈꯣꯏ ꯔꯤꯂꯤꯐ ꯀꯦꯝꯗꯨꯁꯨ ꯈꯨꯗꯛꯇ ꯁꯤꯟꯕꯅꯤꯅ ꯌꯥꯝ ꯂꯥꯞꯄꯦꯕ꯫ ꯑꯩꯈꯣꯏ ꯏꯁꯥꯃꯛꯁꯨ ꯂꯩꯐꯝꯗꯣ ꯐꯔꯛ ꯇꯥꯕꯅꯤꯅ ꯕꯁꯇ ꯍꯧꯖꯤꯛ ꯍꯧꯖꯤꯛ ꯑꯗꯨꯝ ꯃꯤꯉꯣꯟꯗꯒꯤ ꯈꯔ ꯑꯗꯨꯝ ꯂꯧꯔ ꯈꯣꯠꯂ ꯆꯥꯅꯕꯗꯣ ꯈꯪꯅ ꯆꯥꯟꯅꯕꯗ ꯍꯥꯞꯄꯒ ꯈꯣꯠꯂꯒ ꯆꯥꯏ꯫ ꯑꯗꯨꯒ ꯇꯨꯝꯕꯗꯤ ꯑꯩꯈꯣꯏ ꯕꯁꯇ ꯑꯗꯨꯝ ꯇꯨꯝꯃꯦ꯫ ꯑꯗꯨꯗꯩ ꯍꯧꯖꯤꯛꯇꯤ ꯌꯨꯝꯁꯨ ꯂꯩꯐꯝꯁꯨ ꯂꯩꯇ꯭ꯔꯦ, ꯆꯥꯐꯝꯁꯨ ꯂꯩꯇ꯭ꯔꯦ, ꯀꯔꯤꯝꯇ ꯂꯩꯇ꯭ꯔꯦ꯫ ꯀꯃꯥꯏꯅ ꯇꯧꯒꯗꯣꯏꯅꯣ ꯈꯪꯗꯦ꯫ ꯄꯣꯠ ꯆꯩ ꯀꯔꯤꯝꯇ ꯂꯩꯇ꯭ꯔꯦ꯫ ꯁꯤꯒꯤ ꯐꯤꯕꯝꯁꯤꯗ ꯍꯧꯖꯤꯛ ꯍꯧꯖꯤꯛ ꯇꯧꯔꯤꯁꯤ, ꯑꯉꯥꯡ ꯅꯨꯄꯤ ꯅꯥꯔꯛꯄ, ꯏꯁꯤꯡꯁꯦ ꯀꯪꯁꯤꯜꯂꯀꯥꯟꯗ ꯍꯧꯖꯤꯛ ꯂꯩꯔꯤꯕ ꯐꯤꯕꯝꯁꯦ ꯌꯥꯝꯅ ꯅꯥꯇꯩ ꯆꯥꯗꯕ ꯃꯑꯣꯡ ꯑꯃꯗ ꯑꯩꯈꯣꯏꯁꯦ ꯃꯥꯌꯣꯛꯅꯗꯨꯅ ꯂꯩꯔꯦ꯫ ꯍꯥꯏꯔꯤꯕ ꯐꯤꯕꯝꯁꯤꯗ ꯃꯔꯤ ꯂꯩꯅꯕ ꯁꯔꯀꯥꯔꯅ ꯌꯦꯡꯁꯤꯟꯕꯤꯔꯒ ꯑꯊꯨꯕ ꯃꯇꯝꯗ ꯌꯨꯝ ꯀꯩ ꯁꯥꯕꯤꯗ꯭ꯔꯒꯗꯤ, ꯂꯩꯔꯤꯕ ꯐꯤꯕꯝꯁꯤꯗ ꯂꯩꯔꯒꯗꯤ ꯁꯣꯏꯗꯅ ꯃꯌꯥꯝꯁꯦ ꯇꯁꯦꯡꯅ ꯍꯦꯟꯅ ꯏꯆꯥꯎ ꯊꯣꯛꯄꯗꯨꯗꯒꯤ ꯍꯦꯟꯅ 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 ꯑꯋꯥꯕꯗ ꯑꯃꯨꯛ ꯑꯣꯏꯗꯣꯔꯦ꯫ ꯃꯔꯝꯗꯤ ꯀꯩꯒꯤꯅꯣꯗ ꯌꯨꯝ ꯀꯩ ꯂꯣꯏ ꯇꯦꯛꯑꯦꯕꯅꯤ, ꯍꯧꯖꯤꯛ ꯂꯣꯏ ꯄꯥꯏꯊꯣꯛꯅꯈ꯭ꯔꯦ, ꯂꯩꯐꯝ ꯆꯥꯐꯝ ꯑꯝꯇ ꯂꯩꯇ꯭ꯔꯦ꯫ ꯃꯁꯤ ꯌꯥꯔꯒꯗꯤ ꯑꯊꯨꯕ ꯃꯇꯝꯗ ꯑꯝꯇꯪ ꯁꯔꯀꯥꯔꯅ ꯃꯤꯠꯌꯦꯡ ꯆꯪꯕꯤꯔꯒ ꯃꯁꯤ ꯑꯝꯇꯪ ꯁꯦꯝꯖꯤꯟ ꯁꯥꯖꯤꯟꯕꯤꯔꯒ ꯃꯌꯥꯝꯁꯤꯕꯨ ꯂꯩꯕꯗ ꯂꯩꯇꯥꯅ ꯂꯩꯕꯒꯤ ꯐꯤꯕꯝꯗꯨꯗ ꯂꯩꯍꯟꯅꯅꯕꯒꯤꯗꯃꯛꯇ ꯑꯁꯤꯝꯇ ꯃꯇꯦꯡ ꯄꯥꯡꯕꯤꯌꯨ ꯍꯥꯏꯅ ꯑꯩ ꯍꯥꯏꯔꯤꯕ ꯁꯔꯀꯥꯔ, ꯍꯧꯖꯤꯛ ꯍꯧꯖꯤꯛ ꯄꯥꯜꯂꯤꯕ ꯁꯔꯀꯥꯔꯁꯤꯗ ꯑꯩꯈꯣꯏ ꯑꯝꯇꯪ ꯁꯤ ꯑꯥꯄꯤꯜ ꯇꯧꯖꯔꯤ꯫ ꯁꯔꯀꯥꯔꯒꯤ ꯃꯥꯏꯀꯩꯗꯒꯤ ꯌꯥꯝ ꯊꯨꯅ ꯑꯩꯈꯣꯏꯗ ꯃꯤꯠꯌꯦꯡꯗꯤ ꯑꯗꯨꯝ ꯆꯪꯍꯟꯅꯤꯡꯉꯤ꯫ ꯍꯧꯖꯤꯛ ꯐꯥꯎꯕꯗ ꯀꯩꯝ ꯂꯥꯛꯇꯦ ꯁꯔꯀꯥꯔꯒꯤ ꯃꯥꯏꯀꯩꯗꯒꯤ꯫ ꯁꯤꯅꯦ ꯍꯥꯏꯕꯁꯨ ꯂꯥꯛꯇꯦ, ꯑꯗꯨꯅꯦ ꯍꯥꯏꯕꯁꯨ ꯂꯥꯛꯇꯦ꯫ ꯀꯔꯤ ꯆꯥꯔꯒ ꯀꯃꯥꯏꯅ ꯇꯧꯔꯒ ꯑꯩꯈꯣꯏ ꯀꯔꯤ ꯂꯩꯗꯣꯏꯅꯣ? ꯋꯥꯁꯔꯨꯝ ꯐꯪꯉꯦ ꯂꯩꯇꯦ, ꯏꯁꯤꯡ ꯊꯛꯅꯕ ꯐꯥꯎ ꯂꯩꯁꯤꯜꯂꯛꯇ꯭ꯔꯦ ꯍꯥꯏꯇꯥꯔꯦ꯫ ꯂꯩꯔꯒ ꯊꯛꯆꯕ ꯏꯁꯥꯅ꯫ ꯑꯗꯨ ꯑꯩꯈꯣꯏꯗꯤ ꯏꯁꯥ ꯀꯟꯅꯕ ꯆꯦꯟꯊꯣꯔꯛꯄꯅꯤꯅ ꯀꯩꯝꯇ ꯅꯪꯗꯦ꯫ ꯄꯩꯁꯥ ꯅꯨꯡꯁꯥ, ꯑꯗꯒꯤ ꯑꯩꯈꯣꯏ ꯗꯣꯀꯨꯃꯦꯟ ꯆꯦ ꯆꯥꯡ ꯀꯩꯝꯇ, ꯑꯣꯡꯂꯤ ꯊꯋꯥꯏꯁꯤꯇꯪ ꯀꯟꯅꯕ ꯑꯩꯈꯣꯏ ꯆꯦꯟꯊꯣꯔꯛꯄꯅꯦ꯫ ꯑꯩꯈꯣꯏ ꯀꯩꯝ ꯅꯪꯗꯦ꯫ ꯑꯗꯨꯅ ꯑꯩꯈꯣꯏ ꯍꯧꯖꯤꯛ ꯀꯗꯥꯏꯗꯒꯤ ꯀꯩꯗꯧꯔꯒ, ꯄꯩꯁꯥꯁꯨ ꯂꯩꯇꯦ, ꯀꯩꯗꯧꯔꯒ ꯀꯃꯥꯏꯅ ꯇꯧꯅꯤ? ꯁꯔꯀꯥꯔꯒꯤ ꯃꯤꯠꯌꯦꯡ ꯈꯤꯇꯪ ꯊꯨꯅꯗꯤ ꯃꯤꯠꯌꯦꯡꯗꯤ ꯆꯪꯍꯟꯅꯤꯡꯉꯦ꯫ ꯁꯔꯀꯥꯔꯒꯤ ꯃꯥꯏꯀꯩꯗꯒꯤ ꯑꯩꯈꯣꯏꯒꯤ ꯃꯥꯡꯉꯤꯕ ꯇꯥꯛꯏꯕ ꯂꯩꯃꯤꯟꯅꯔꯤꯕ ꯃꯌꯥꯝꯁꯤꯒꯤ, ꯑꯗꯒꯤ ꯑꯩꯒꯤ ꯏꯁꯥꯒꯤ ꯑꯣꯏꯕ ꯇ ꯅꯠꯇꯅ ꯃꯌꯥꯝꯒꯤ ꯑꯊꯨꯕ ꯃꯇꯝꯗ ꯁꯔꯀꯥꯔꯒꯤ ꯃꯥꯏꯀꯩꯗꯒꯤ ꯃꯤꯠꯌꯦꯡ ꯆꯪꯍꯟꯖꯅꯤꯡꯉꯤ꯫ ꯃꯥꯏꯀꯩ ꯑꯁꯣꯝꯒꯤ ꯃꯤꯌꯥꯝꯅ ꯄꯥꯝꯅꯔꯤꯕꯗꯤ ꯉꯁꯤ ꯃꯈꯣꯏꯒꯤ ꯊꯋꯥꯏꯗꯤ ꯍꯤꯡꯍꯧꯔꯦ, ꯑꯗꯨꯕꯨ ꯑꯩꯈꯣꯏꯅ ꯍꯟꯖꯤꯜꯂꯛꯄ ꯃꯇꯝꯗ ꯃꯈꯣꯏꯒꯤ ꯌꯨꯝ ꯀꯩ ꯂꯩꯅꯕ ꯑꯃꯗꯤ ꯃꯐꯤ ꯃꯔꯣꯟ ꯁꯦꯠ ꯆꯥꯅꯕ ꯑꯃꯠꯇ ꯂꯩꯔꯝꯗꯦ꯫ ꯃꯗꯨ ꯂꯩꯉꯥꯛꯅ ꯃꯤꯠꯌꯦꯡ ꯑꯊꯨꯕꯗ ꯆꯪꯕꯤꯗꯨꯅ ꯃꯈꯣꯏꯒꯤ ꯁꯥꯕꯤꯐꯝ ꯊꯣꯛꯄ ꯌꯨꯝ ꯀꯩ ꯁꯥꯕꯤꯕ ꯑꯃꯗꯤ ꯃꯔꯤ ꯂꯩꯅꯕ ꯗꯤꯄꯥꯔꯠꯃꯦꯟ ꯂꯥꯛꯄꯤꯗꯨꯅ ꯃꯐꯝ ꯑꯁꯤꯗ ꯂꯥꯏꯅꯥ ꯇꯤꯟꯅꯥ ꯀꯌꯥ ꯊꯣꯛꯂꯛꯇ꯭ꯔꯤꯉꯩꯗ ꯃꯦꯗꯤꯀꯦꯜ ꯀꯦꯝꯞ ꯁꯤꯟꯕꯤꯕꯗꯨꯅꯤ꯫ ISTV ꯄꯥꯎꯒꯤꯗꯃꯛꯇ ꯊꯣꯛꯆꯣꯝ ꯇꯣꯝꯕꯒ ꯂꯣꯏꯅꯅ ꯄꯥꯎꯗꯝꯖꯔꯤꯕ ꯀꯔꯅꯖꯤꯠ, ꯈꯨꯔꯥꯏ ꯍꯩꯀ꯭ꯔꯨ ꯃꯈꯣꯡ, ꯏꯝꯐꯥꯜ ꯏꯁ꯫ ꯍꯧꯖꯤꯛ ꯑꯣꯏꯔꯤꯕ ꯏꯔꯩꯕꯥꯛꯀꯤ ꯃꯇꯥꯡꯗ ꯈꯟꯅ ꯅꯩꯅꯕꯒꯤ ꯍꯥꯏꯔꯤꯕ ꯍꯤꯔꯝ ꯑꯁꯤꯒꯤ ꯃꯇꯥꯡꯗ ꯃꯤꯐꯝ ꯑꯃ ꯉꯁꯤ ꯀ꯭ꯋꯥꯀꯩꯊꯦꯜ ꯇꯤꯗꯤꯝ ꯒ꯭ꯔꯥꯎꯟꯒꯤ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯇꯣꯉꯥꯟ ꯇꯣꯉꯥꯟꯕ ꯃꯐꯝꯁꯤꯡꯗꯒꯤ ꯅꯨꯄꯤ ꯀꯌꯥ ꯁꯔꯨꯛ ꯌꯥꯈꯤꯕ ꯃꯤꯐꯝ ꯑꯗꯨꯗ ꯂꯥꯏꯁ꯭ꯔꯝ ꯃꯦꯝꯃ, ꯁꯣꯏꯕꯝ ꯁꯣꯕꯤꯇꯥ, RK ꯁꯅꯥꯇꯣꯝꯕꯤ, ꯀꯣꯟꯁꯝ ꯄꯨꯏꯅꯕꯇꯤꯅ ꯊꯣꯏꯕ ꯃꯤꯊꯨꯡꯁꯤꯡ ꯑꯣꯏꯈꯤ꯫ ꯃꯤꯐꯝ ꯑꯗꯨꯗ ꯂꯥꯏꯁ꯭ꯔꯝ ꯃꯦꯝꯃꯅ ꯐꯣꯡꯗꯣꯛꯈꯤꯕꯗ, ꯃꯅꯤꯄꯨꯔꯗ ꯄ꯭ꯔꯦꯁꯤꯗꯦꯟꯠ ꯔꯨꯜ ꯂꯩ ꯍꯥꯏꯗꯨꯅ MLAꯁꯤꯡꯗ ꯃꯤꯌꯥꯝꯒꯤ ꯋꯥꯀꯠꯐꯝ ꯂꯩꯇꯕꯒꯨꯝ ꯂꯩꯔꯤ꯫ ꯒꯕꯔꯅꯔ ꯂꯩꯔꯤ ꯍꯥꯏꯗꯨꯅ MLAꯁꯤꯡ ꯃꯁꯥ ꯃꯁꯥꯒꯤ ꯌꯨꯝꯗ ꯅꯨꯡꯉꯥꯏꯅ ꯄꯣꯊꯥꯗꯨꯅ ꯂꯩꯊꯣꯛꯂꯤ꯫ ꯄꯨꯝꯅꯃꯛ ꯑꯁꯤꯕꯨ ꯈꯪꯂꯒ ꯃꯤꯌꯥꯝꯅ ꯏꯔꯝꯗꯝꯒꯤꯗꯃꯛꯇ ꯈꯟꯕ ꯑꯅꯧꯕ ꯂꯨꯆꯤꯡꯕꯁꯤꯡ ꯊꯥꯒꯠꯄꯒꯤ ꯃꯊꯧ ꯇꯥꯔꯛꯂꯦ꯫ ꯍꯟꯗꯛ ꯂꯨꯆꯤꯡꯕ ꯑꯃꯅ ꯂꯨꯞꯁꯤꯡ ꯍꯥꯟꯅ ꯄꯨꯟꯁꯤꯜꯂꯨ ꯍꯥꯏꯔꯤꯕ ꯋꯥꯐꯝ ꯑꯁꯤ ꯑꯉꯛꯄ ꯑꯃ ꯑꯣꯏꯔꯤ꯫ ꯀꯦꯟꯗ꯭ꯔ ꯑꯃ ꯂꯩꯔꯕꯗꯤ ꯀꯦꯟꯗ꯭ꯔ ꯑꯗꯨꯒꯤ ꯇꯣꯉꯥꯟ ꯇꯣꯉꯥꯟꯕ ꯂꯩꯀꯥꯏꯁꯤꯡꯒꯤ ꯂꯨꯞ ꯂꯩꯕ ꯍꯥꯏꯕꯁꯤ ꯃꯁꯥꯅ ꯇꯥꯕꯅꯤ꯫ ꯃꯁꯤꯗ ꯂꯩꯃꯤꯟꯅꯔꯤꯕ MLAꯁꯤꯡ ꯍꯥꯟꯅ ꯄꯨꯟꯁꯤꯟꯕ ꯉꯝꯗꯅ ꯂꯩꯔꯤꯕ ꯑꯁꯤ ꯇꯣꯛꯂꯒ ꯑꯅꯧꯕ ꯂꯩꯉꯥꯛ ꯑꯃ ꯁꯦꯝꯂꯁꯤ ꯍꯥꯏꯈꯤ꯫ ꯂꯣꯏꯅꯅ ꯍꯟꯗꯛ ꯃꯅꯤꯄꯨꯔꯒꯤ ꯒꯚꯔꯅꯔꯅ ꯃꯅꯤꯄꯨꯔꯗ ꯃꯅꯤꯄꯨꯔ ꯊꯥꯕ ꯌꯥꯔꯣꯏ ꯍꯥꯏꯕꯒꯤ ꯊꯣꯛꯈꯤꯕ ꯊꯧꯗꯣꯛ ꯑꯁꯤꯒꯤ ꯃꯇꯥꯡꯗ ꯃꯤꯌꯥꯝꯗ ꯁꯦꯡꯗꯣꯔꯛꯇꯅ ꯇꯨꯃꯤꯟꯅ ꯂꯩꯊꯣꯛꯄ ꯑꯁꯤꯅ ꯂꯝꯗꯝ ꯑꯁꯤꯒꯤ ꯃꯤꯌꯥꯝꯕꯨ ꯀꯔꯤꯁꯨ ꯈꯟꯗꯦ ꯍꯥꯏꯅ ꯇꯥꯛꯄꯅꯤ꯫ ꯃꯁꯤꯅ ꯃꯔꯝ ꯑꯣꯏꯔꯒ ꯃꯅꯤꯄꯨꯔꯗ ꯒꯚꯔꯅꯔ ꯂꯩꯕꯒꯤ ꯃꯊꯧ ꯇꯥꯗ꯭ꯔꯦ꯫ ꯍꯧꯖꯤꯛ ꯂꯝꯗꯝ ꯑꯁꯤꯗ PR ꯆꯂꯥꯏꯗꯨꯅ ꯂꯩꯔꯤꯕ ꯑꯁꯤꯅ ꯑꯩꯈꯣꯏꯒꯤꯅꯤ ꯍꯥꯏꯕꯗ ꯋꯥꯀꯠꯐꯝ ꯂꯩꯇꯕ ꯍꯥꯏꯕꯗꯨ ꯑꯣꯏꯔꯦ꯫ ꯉꯁꯤꯗꯤ ꯃꯃꯥ ꯑꯣꯏꯕꯤ ꯀꯌꯥꯗꯤ ꯑꯋꯥꯐꯝ ꯑꯣꯏꯗꯨꯅ ꯂꯥꯛꯂꯤ꯫ ꯂꯩꯃꯤꯟꯅꯔꯤꯕ ꯂꯨꯞꯁꯤꯡ ꯑꯃꯠꯇ ꯑꯣꯏꯅ ꯄꯨꯟꯁꯤꯜꯂꯁꯤ ꯍꯥꯏꯅ ꯐꯣꯡꯗꯣꯛꯈꯤ꯫ ꯃꯦꯖꯣꯔꯤꯇꯤ ꯑꯣꯏꯕ ꯑꯣꯏꯗꯕ, ꯄꯥꯔꯇꯤ ꯄꯨꯟꯕ ꯄꯨꯟꯗꯕ ꯁꯄꯣꯔꯠ ꯇꯧꯅꯔꯒ ꯌꯥꯝ ꯊꯨꯅ ꯑꯩꯈꯣꯏ ꯆꯤꯐ ꯃꯤꯅꯤꯁꯇꯔ ꯑꯃ ꯈꯟꯕꯤꯔꯣꯕ꯫ ꯈꯟꯕ ꯉꯝꯃꯔꯣꯏ ꯍꯥꯏꯔꯒꯅ ꯑꯩꯈꯣꯏ ꯅꯨꯄꯤ ꯃꯌꯥꯝ ꯑꯃꯒ ꯁꯥꯃꯨ ꯃꯈꯣꯡꯗ ꯇꯧꯁꯤꯔꯥ, ꯀꯥꯡꯖꯩꯕꯨꯡꯗ ꯇꯧꯁꯤꯔꯥ, ꯃꯣꯏ ꯃꯃꯤꯡ ꯃꯌꯥꯝꯗꯨꯃ ꯏꯔꯒꯅꯦ, ꯂꯣꯇꯔꯤ ꯑꯣꯏꯗꯧꯅ ꯑꯣꯜꯂꯒ ꯃꯗꯨꯗ ꯑꯩꯈꯣꯏꯅ ꯈꯜꯂꯛꯄ ꯃꯤꯗꯣ ꯑꯗꯨꯅ ꯑꯩꯈꯣꯏ ꯃꯌꯥꯝꯅ ꯆꯤꯐ ꯃꯤꯅꯤꯁꯇꯔ ꯁꯤꯟꯅꯔꯒꯦ, ꯃꯗꯨꯗ ꯌꯥꯗꯕ MLA ꯅꯪꯗꯤ ꯕꯣꯏꯀꯣꯠ ꯇꯧꯔꯅꯤ ꯍꯥꯏꯅ ꯑꯃꯨꯛꯇꯪ ꯇꯧꯁꯤ꯫ MLA ꯃꯟꯇ꯭ꯔꯤ ꯍꯥꯏꯔꯤꯕ ꯑꯣꯏꯔꯤꯕꯁꯤꯡꯁꯦ ꯑꯦꯁꯦꯝꯕ꯭ꯂꯤ ꯃꯦꯝꯕꯔ ꯑꯣꯏꯕ ꯃꯇꯝꯗꯗꯤ ꯂꯩꯕꯥꯛꯀꯤꯗꯃꯛꯇꯅꯤ, ꯏꯃꯥ ꯂꯩꯕꯥꯛꯀꯤꯅꯤ ꯀꯥꯏꯅ ꯂꯣꯏ ꯋꯥꯁꯛ ꯂꯧꯔꯤꯅꯦꯕ꯫ ꯍꯦꯛ ꯆꯪꯈꯤꯕꯒ ꯂꯣꯏ ꯀꯥꯎꯈ꯭ꯔꯦ꯫ ꯑꯗꯨꯅ ꯆꯞ ꯆꯥꯕꯤ ꯀ꯭ꯋꯥꯂꯤꯇꯤ ꯂꯩꯕ ꯄꯣꯂꯤꯇꯤꯛꯁꯤꯌꯥꯟ ꯑꯣꯏꯗꯕ꯫ ꯀꯔꯕꯥꯔ ꯋꯥꯂꯥꯗ ꯕ꯭ꯂꯦꯛ ꯃꯅꯤ ꯃꯌꯥꯝ ꯑꯃ ꯐꯪꯉꯀꯥꯟꯗ ꯚꯣꯠ ꯂꯦꯞꯇꯣꯏ꯫ ꯑꯗꯩ ꯑꯩꯈꯣꯏ ꯄ꯭ꯔꯖꯥꯁꯨ, "ꯏꯕꯨꯡꯉꯣ, ꯅꯪ ꯃꯤꯌꯥꯝꯒꯤ ꯊꯕꯛ ꯀꯔꯤ ꯀꯔꯤ ꯇꯧꯔꯦ, ꯀꯔꯤ ꯀꯔꯤ ꯇꯧꯕ ꯉꯝꯒꯅꯤ, ꯀꯌꯥꯃꯨꯛ ꯌꯥꯝꯅ ꯀꯠꯊꯣꯛꯄ ꯉꯝꯒꯗꯒꯦ?" ꯍꯥꯏꯕ ꯋꯥꯍꯪꯁꯦ ꯍꯪꯗꯦ꯫ ꯄꯩꯁꯥ ꯀꯌꯥꯝ ꯄꯥꯏꯖꯔꯒꯦ? ꯑꯗꯨ ꯑꯣꯏꯔꯗꯤ ꯑꯗꯨꯒꯨꯝꯕꯗꯨꯗꯕꯨ ꯄꯩꯁꯥ ꯀꯌꯥꯝ ꯄꯥꯏꯔꯒꯦ ꯍꯪꯉꯔꯣꯏꯁꯦꯕ꯫ ꯅꯪ ꯃꯤꯌꯥꯝꯒꯤ ꯀꯔꯤ ꯀꯔꯤ ꯊꯕꯛ ꯇꯧꯔꯦ, ꯇꯧꯔꯣꯏꯗꯣꯏꯅꯤ, ꯋꯥꯏ ꯆꯤꯜꯂꯝꯅꯤ, ꯆꯪꯉꯣ, ꯆꯪꯉꯣ꯫ ꯅꯪ ꯚꯣꯠ ꯂꯦꯞꯄꯅꯨ꯫ ꯃꯤꯌꯥꯝꯒꯤ ꯑꯣꯏꯅ ꯑꯩꯈꯣꯏ ꯁꯦꯂꯦꯛ ꯇꯧꯔꯒꯦꯅ ꯑꯩꯈꯣꯏ ꯈꯟꯅꯔꯒ ꯅꯨꯄꯤ ꯑꯣꯏꯕꯤ ꯑꯩꯈꯣꯏꯁꯦ ꯃꯃꯥ ꯑꯁꯦꯡꯕ ꯑꯣꯏꯔꯁꯦ꯫ ꯅꯦꯁꯅꯦꯜ ꯍꯥꯏꯋꯦ ꯏꯝꯐꯥꯜ ꯗꯤꯃꯥꯄꯨꯔ ꯂꯝꯕꯤꯒꯤ ꯀꯣꯍꯤꯃꯥꯒꯤ ꯐꯦꯁꯤꯃꯥꯗ ꯆꯤꯡ ꯅꯤꯡꯈꯥꯏꯕꯗꯒꯤ ꯂꯝꯕꯤ ꯇꯠꯈꯤꯕꯅ ꯃꯔꯝ ꯑꯣꯏꯔꯒ ꯏꯝꯐꯥꯜ ꯇꯝꯅ ꯆꯪꯂꯛꯀꯗꯕ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯌꯥꯎꯅ ꯍꯤꯗꯥꯛ ꯂꯥꯡꯊꯛ ꯄꯨꯔꯛꯄ ꯒꯥꯔꯤ ꯀꯌꯥ ꯄꯟꯗꯨꯅ ꯂꯩꯔꯤꯕꯁꯤ ꯏꯝꯐꯥꯜ ꯇꯝꯅ ꯂꯥꯛꯅꯅꯕ ꯕꯥꯏꯄꯥꯁ ꯔꯣꯗ ꯑꯃ ꯁꯦꯝꯅꯕ ꯃꯅꯤꯄꯨꯔ ꯗ꯭ꯔꯥꯏꯚꯔꯁ ꯑꯦꯁꯣꯁꯤꯌꯦꯁꯟꯅ ꯃꯈꯣꯏꯒ ꯆꯠꯃꯤꯟꯅꯔꯤꯕ Senapati District Truck Owner Association, Senapati District Truck Drivers Union ꯑꯃꯗꯤ Manipur Gorkha Motor Workers Welfare Unionꯒ ꯈꯨꯠꯁꯝꯅꯗꯨꯅ ꯊꯕꯛ ꯄꯥꯏꯈꯠꯄ ꯍꯧꯈ꯭ꯔꯦ꯫ ꯕꯥꯏꯄꯥꯁ ꯔꯣꯗ ꯑꯁꯤ ꯁꯦꯝꯅꯅꯕꯒꯤ ꯉꯁꯤ JCB ꯑꯃ, ꯔꯤꯀꯣꯚꯔꯤ ꯚꯦꯟ ꯑꯃ ꯑꯃꯗꯤ ꯄꯨꯡ 24 ꯆꯨꯞꯅ ꯃꯊꯧ ꯇꯧꯒꯗꯕ ꯑꯦꯝꯕꯨꯂꯦꯟꯁ ꯑꯍꯨꯝ MDAꯒꯤ ꯁꯦꯛꯃꯥꯏꯗ ꯂꯩꯕ ꯑꯣꯐꯤꯁ ꯃꯃꯥꯡꯗꯒꯤ MDAꯒ ꯆꯠꯃꯤꯟꯅꯔꯤꯕ ꯑꯦꯁꯣꯁꯤꯌꯦꯁꯟ ꯑꯃꯗꯤ ꯌꯨꯅꯤꯌꯟꯒꯤ ꯃꯤꯑꯣꯏꯁꯤꯡꯗ ꯈꯨꯠꯁꯤꯟꯅꯈ꯭ꯔꯦ꯫ ꯁꯦꯝꯒꯗꯧꯔꯤꯕ ꯕꯥꯏꯄꯥꯁ ꯔꯣꯗ ꯑꯁꯤ ꯀꯣꯍꯤꯃꯥꯒꯤ ꯀꯤꯗꯤꯃꯥ ꯔꯣꯗꯇꯒꯤ ꯂꯥꯛꯂꯒ ꯃꯥꯎ ꯑꯃꯗꯤ ꯇꯗꯨꯕꯤ ꯇꯥꯔꯛꯀꯗꯕ ꯀꯤꯂꯣꯃꯤꯇꯔ 25 ꯔꯣꯝ ꯁꯥꯡꯕ ꯕꯥꯏꯄꯥꯁ ꯔꯣꯗꯅꯤ ꯍꯥꯏꯔꯤ꯫ ꯄꯟꯕ ꯌꯥꯏ, ꯃꯃꯥꯡ ꯊꯥꯒꯤ 31ꯒꯤ ꯑꯌꯨꯛꯇꯒꯤ ꯆꯤꯡ ꯅꯤꯡꯈꯥꯏꯈꯤꯕꯗꯒꯤ ꯂꯝꯕꯤ ꯑꯁꯤ ꯇꯠꯇꯨꯅ ꯂꯥꯛꯈꯤꯕꯅꯤ꯫ ꯍꯧꯖꯤꯛ ꯐꯥꯎꯕꯗ ꯂꯝꯕꯤ ꯑꯁꯤ ꯃꯔꯤ ꯂꯩꯅꯕ ꯑꯣꯊꯣꯔꯤꯇꯤꯁꯤꯡꯅ ꯁꯦꯝꯖꯤꯟꯕꯒꯤ ꯃꯃꯤ ꯇꯥꯗ꯭ꯔꯤ꯫ ꯂꯝꯕꯤ ꯁꯦꯝꯅꯕꯒꯤꯗꯃꯛꯇ JCB ꯑꯃꯗꯤ ꯑꯦꯝꯕꯨꯂꯦꯟꯁ ꯈꯨꯠꯁꯤꯟꯅꯕ ꯑꯗꯨꯒ ꯃꯔꯤ ꯂꯩꯅꯅ MDAꯒꯤ ꯖꯦꯅꯔꯦꯜ ꯁꯦꯀ꯭ꯔꯦꯇꯔꯤ ꯈꯦꯇ꯭ꯔꯤꯃꯌꯨꯝ ꯁꯟꯖꯣꯏꯅ ꯏꯝꯐꯥꯜ ꯗꯤꯃꯥꯄꯨꯔ ꯑꯃꯗꯤ ꯏꯝꯐꯥꯜ ꯖꯤꯔꯤꯕꯥꯝ ꯂꯝꯕꯤ ꯑꯅꯤꯃꯛꯇ ꯆꯤꯡ ꯅꯤꯡꯈꯥꯏꯈꯤꯕꯅ ꯃꯔꯝ ꯑꯣꯏꯔꯒ ꯃꯅꯤꯄꯨꯔꯗ ꯆꯪꯂꯛꯀꯗꯕ ꯒꯥꯔꯤꯁꯤꯡ ꯆꯪꯂꯛꯄ ꯉꯝꯗꯕꯒꯤ ꯃꯤꯌꯥꯝꯅ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯐꯪꯗꯕꯒꯤ ꯑꯋꯥꯕꯁꯤꯡ ꯃꯥꯌꯣꯛꯅꯔꯤꯕ ꯑꯁꯤ ꯌꯦꯡꯂꯒ ꯂꯝꯕꯤ ꯁꯦꯝꯕꯒꯤ ꯈꯣꯡꯊꯥꯡ ꯑꯁꯤ ꯂꯧꯈꯠꯄꯅꯤ ꯍꯥꯏꯔꯤ꯫ ꯗ꯭ꯔꯥꯏꯚꯔꯁꯤꯡꯒꯤ ꯌꯥꯏꯐꯅꯅꯕ ꯂꯩꯔꯤꯕ ꯌꯨꯅꯤꯌꯟ ꯅꯠꯇ꯭ꯔꯒꯅ ꯑꯦꯁꯣꯁꯤꯌꯦꯁꯟꯁꯤꯡꯅ ꯑꯃꯒ ꯑꯃꯒ ꯍꯨꯟꯅꯗꯨꯅ ꯂꯩꯕꯒꯤ ꯃꯍꯨꯠꯇ ꯃꯤꯌꯥꯝꯒꯤ ꯑꯃꯗꯤ ꯗ꯭ꯔꯥꯏꯚꯔꯁꯤꯡꯒꯤ ꯌꯥꯏꯐꯅꯕꯒꯤꯗꯃꯛꯇ ꯊꯕꯛ ꯇꯧꯁꯤ ꯍꯥꯏꯈꯤ꯫ ꯃꯅꯤꯄꯨꯔ ꯇꯥꯝꯅ ꯆꯪꯉꯛꯄ ꯌꯥꯅꯕ ꯀꯣꯍꯤꯃꯥꯗꯒꯤ ꯀꯤꯗꯤꯃꯥ ꯔꯣꯗꯇ ꯐꯥꯎꯔꯒ ꯃꯥꯎ ꯑꯃꯁꯨꯡ ꯇꯥꯇꯨꯕꯤꯒꯤ ꯑꯅꯤꯒꯤ ꯃꯔꯛꯇ ꯐꯥꯎꯔꯒ ꯂꯥꯛꯅꯕ ꯂꯝꯕꯤ ꯑꯃꯈꯛ ꯑꯩꯈꯣꯏꯅ ꯁꯔꯚꯦ ꯇꯧꯖꯔꯒ ꯃꯐꯝ ꯑꯗꯨꯗ ꯆꯠꯄ ꯌꯥꯅꯕ ꯑꯩꯈꯣꯏꯒꯤ ꯂꯩꯔꯝꯕ ꯄꯣꯠꯍꯣꯜ ꯅꯠꯇ꯭ꯔꯒꯅ ꯅꯥꯇꯩ ꯆꯥꯗꯕ ꯃꯐꯝꯁꯤꯡꯁꯤꯗ ꯒꯥꯔꯤꯁꯤꯡꯁꯤꯕꯨ ꯂꯥꯛꯄ ꯌꯥꯅꯕ ꯑꯩꯈꯣꯏ ꯂꯝꯕꯤ ꯑꯃꯈꯛ ꯁꯤꯟꯖꯕꯅꯤ꯫ ꯍꯥꯏꯔꯤꯕ ꯂꯝꯕꯤ ꯁꯤꯟꯖꯕꯁꯤꯗ ꯂꯥꯛꯄꯤꯕ ꯃꯇꯝꯗ ꯒꯥꯔꯤ ꯑꯆꯧꯕ, ꯍꯥꯏꯗꯤ ꯆꯀꯥ 10ꯒꯤ ꯃꯊꯛꯇ ꯂꯩꯕ ꯒꯥꯔꯤꯉꯩꯗ ꯑꯝꯇ ꯂꯥꯛꯄꯤꯒꯅꯨ꯫ ꯃꯔꯝꯗꯤ ꯉꯁꯥꯏꯒꯤ ꯂꯝꯕꯤ ꯑꯁꯤ ꯁꯤꯡꯒꯜ ꯔꯣꯗꯁꯨ ꯑꯣꯏ, ꯑꯗꯨꯒꯤ ꯃꯊꯛꯇꯨꯗ ꯒꯥꯔꯤ ꯑꯆꯧꯕꯁꯤꯡꯁꯤ ꯊꯧꯖꯤꯟꯕꯤꯔꯛꯄ ꯇꯥꯔꯒꯗꯤ ꯒꯣꯂꯥꯏ ꯊꯨꯡꯗꯕ, ꯀꯥꯕ ꯉꯝꯗꯕ, ꯑꯗꯒꯤ ꯑꯗꯨꯋꯥꯏꯗ ꯂꯩꯕꯤꯔꯤꯕ ꯄ꯭ꯔꯖꯥ ꯃꯌꯥꯝꯅ ꯂꯝꯕꯤ ꯂꯣꯏ ꯊꯨꯒꯥꯏꯔꯦ ꯍꯥꯏꯕꯅꯆꯤꯡꯕ ꯄ꯭ꯔꯣꯕ꯭ꯂꯦꯝ ꯃꯌꯥꯝ ꯑꯃ ꯊꯣꯛꯂꯛꯀꯅꯤ꯫ ꯀꯔꯤꯒꯨꯝꯕ ꯄꯜꯇꯥꯏ ꯇꯧꯅꯕ ꯒꯥꯔꯤ ꯆꯀꯥ ꯇꯔꯨꯛ ꯄꯥꯟꯕ ꯒꯥꯔꯤ ꯗꯔꯀꯥꯔ ꯂꯩꯕ ꯇꯥꯕꯤꯔꯒꯁꯨ, ꯋꯥꯠꯇꯅꯕ ꯒꯥꯔꯤ ꯆꯀꯥ ꯇꯔꯨꯛ ꯄꯥꯟꯕ ꯒꯥꯔꯤ ꯑꯩꯈꯣꯏꯅ ꯃꯗꯨꯒꯤꯗꯃꯛꯇ ꯑꯦꯔꯦꯟꯖ ꯇꯧꯖꯒꯅꯤ ꯍꯥꯏꯅ ꯒꯥꯔꯤꯒꯤ ꯗ꯭ꯔꯥꯏꯚꯔꯁꯤꯡꯒꯤ ꯃꯐꯝꯗ ꯑꯃꯁꯨꯡ ꯑꯣꯅꯔꯁꯤꯡꯒꯤ ꯃꯐꯝꯗ ꯃꯅꯤꯄꯨꯔ ꯗ꯭ꯔꯥꯏꯚꯔ ꯑꯦꯁꯣꯁꯤꯌꯦꯁꯟꯅ ꯊꯝꯖꯔꯤ꯫ ꯗ꯭ꯔꯥꯏꯚꯔꯁꯤꯡꯒꯤꯗꯃꯛꯇ ꯅꯠꯇ꯭ꯔꯒ ꯃꯅꯤꯄꯨꯔ ꯄ꯭ꯔꯖꯥꯒꯤꯗꯃꯛꯇ ꯑꯁꯨꯛ ꯌꯥꯝꯅ ꯋꯥꯅ ꯍꯣꯠꯅꯔꯤꯕ ꯃꯅꯤꯄꯨꯔ ꯗ꯭ꯔꯥꯏꯚꯔ ꯑꯦꯁꯣꯁꯤꯌꯦꯁꯟ ꯅꯠꯇ꯭ꯔꯒ ꯆꯠꯃꯤꯟꯅꯔꯤꯕ ꯑꯩꯈꯣꯏꯒꯤ ꯌꯨꯅꯤꯌꯟꯁꯤꯡꯁꯤꯕꯨ ꯑꯋꯥꯏ ꯑꯈꯨꯝ ꯇꯧꯅꯗ ꯉꯥꯏꯍꯥꯛꯇꯅ ꯑꯗꯨꯒ ꯑꯗꯥ ꯀꯥꯏꯅ ꯍꯥꯏꯅꯔꯒ ꯂꯩꯗꯧ ꯁꯔꯨꯛꯄꯨꯗꯤ ꯄ꯭ꯔꯖꯥꯒꯤ ꯐꯅꯕꯒꯤꯗꯃꯛꯇ, ꯗ꯭ꯔꯥꯏꯚꯔꯒꯤ ꯋꯦꯜꯐꯤꯌꯔꯒꯤꯗꯃꯛꯇ, ꯗ꯭ꯔꯥꯏꯚꯔꯒꯤ ꯄꯨꯟꯁꯤ ꯀꯟꯅꯕꯒꯤꯗꯃꯛꯇ ꯊꯕꯛ ꯑꯃꯗ ꯑꯣꯏꯅ ꯃꯥꯡ ꯆꯪꯁꯤꯟꯅꯁꯤ ꯍꯥꯏꯕ ꯑꯃ ꯑꯩ ꯁꯤꯃ ꯍꯥꯏꯖꯒꯦ꯫ ꯏꯁꯤꯡ ꯏꯆꯥꯎꯅ ꯑꯋꯥꯕ ꯃꯥꯌꯣꯛꯅꯗꯨꯅ ꯂꯩꯔꯤꯕ ꯇꯣꯉꯥꯟ ꯇꯣꯉꯥꯟꯕ ꯃꯐꯝꯁꯤꯡꯗ ꯑꯣꯜ ꯃꯅꯤꯄꯨꯔ ꯃꯩꯇꯩ ꯄꯥꯉꯜ ꯀ꯭ꯂꯕꯁ ꯑꯣꯔꯒꯅꯥꯏꯖꯦꯁꯟ, ꯑꯝꯄꯥꯀꯣꯒꯤ ꯃꯤꯠꯌꯦꯡ ꯃꯈꯥꯗ ꯖꯃꯂꯠ ꯎꯂꯥꯃꯥ ꯕꯤꯁꯅꯨꯄꯨꯔ, ꯑꯟꯖꯨꯃꯥꯟ ꯏꯁꯂꯥ-ꯏ-ꯃꯨꯁꯥꯔꯥ ꯀ꯭ꯋꯥꯛꯇꯥ, ꯑꯣꯜ ꯀ꯭ꯋꯥꯛꯇꯥ ꯌꯨꯊ ꯚꯣꯂꯨꯟꯇꯔꯤ ꯑꯣꯔꯒꯅꯥꯏꯖꯦꯁꯟ, AKYVO, ꯑꯃꯗꯤ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜ, KMCꯒ ꯈꯨꯠꯁꯝꯅꯗꯨꯅ ꯔꯤꯂꯤꯐ ꯃꯦꯇꯔꯤꯌꯦꯜꯁꯤꯡ ꯌꯦꯟꯊꯣꯛꯈ꯭ꯔꯦ꯫ ꯀꯩꯔꯪ, ꯈꯣꯃꯤꯗꯣꯛ, ꯈꯥꯕꯩꯁꯣꯏ, ꯂꯥꯏꯔꯤꯛ ꯌꯦꯡꯐꯝ ꯂꯩꯀꯥꯏ, ꯁꯒꯥꯛꯄꯝ, ꯀꯩꯔꯥꯎ ꯑꯃꯗꯤ ꯑꯇꯩ ꯃꯐꯝꯁꯤꯡꯒ ꯇꯥꯏꯅꯗꯨꯅ ꯃꯐꯝꯁꯤꯡꯗ ꯇꯉꯥꯏ ꯐꯗꯅ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯈꯨꯠꯁꯤꯟꯅꯈꯤ꯫ ꯈꯣꯡꯆꯠ ꯑꯗꯨꯒ ꯃꯔꯤ ꯂꯩꯅꯅ ꯑꯝꯄꯥꯀꯣꯒꯤ ꯄ꯭ꯔꯁꯤꯗꯦꯟꯠ ꯌꯨꯝꯈꯥꯏꯕꯝ ꯍꯌꯥꯇꯨꯔ ꯔꯍꯃꯟꯅ ꯑꯩꯈꯣꯏ ꯃꯁꯦꯜꯒꯤ ꯃꯔꯛꯇ ꯑꯋꯥꯕ ꯇꯥꯕ ꯌꯥꯎꯔꯛꯄ ꯃꯇꯝꯗ ꯃꯇꯦꯡ ꯄꯥꯡꯅꯕꯒꯤ ꯆꯠꯅꯕꯤ ꯑꯁꯤ ꯇꯨꯡ ꯀꯣꯏꯅ ꯂꯩꯍꯧꯅꯕ ꯂꯝꯕꯤ ꯑꯃ ꯁꯦꯝꯕꯗ ꯑꯩꯈꯣꯏ ꯄꯨꯟꯅ ꯍꯣꯠꯅꯃꯤꯟꯅꯕ ꯃꯊꯧ ꯇꯥꯏ ꯍꯥꯏꯅ ꯐꯣꯡꯗꯣꯔꯛꯂꯤ꯫ ꯍꯧꯈꯤꯕ ꯆꯍꯤ 2023ꯗ ꯈꯨꯔꯥꯏ ꯊꯥꯡꯖꯝ ꯂꯩꯀꯥꯏ ꯂꯥꯏ ꯋꯥꯡꯕ ꯃꯄꯥꯗ ꯏꯁꯤꯡ ꯏꯆꯥꯎ ꯑꯅꯤꯔꯛ ꯃꯥꯌꯣꯛꯅꯈꯤꯕ ꯑꯗꯨ ꯔꯤꯇꯦꯅꯤꯡ ꯋꯥꯜ ꯅꯤꯡꯊꯤꯅ ꯁꯦꯝꯕꯗꯒꯤ ꯍꯟꯗꯛ ꯆꯍꯤꯒꯤ ꯑꯣꯏꯅ ꯃꯥꯌꯣꯛꯅꯗ꯭ꯔꯦ ꯍꯥꯏꯅ ꯋꯥꯡꯈꯩ ꯀꯦꯟꯗ꯭ꯔꯒꯤ MLA Thangjam Arun ꯀꯨꯃꯥꯔꯅ ꯐꯣꯡꯗꯣꯔꯛꯂꯤ꯫ ꯋꯥꯐꯝ ꯑꯁꯤ MLA Arun ꯀꯨꯃꯥꯔꯒꯤ ꯃꯤꯠꯌꯦꯡ ꯃꯈꯥꯗ ꯋꯥꯡꯈꯩ ꯑꯉꯣꯝ ꯂꯩꯀꯥꯏꯗ ꯂꯩꯕ ꯋꯥꯜ ꯀ꯭ꯂꯕꯅ ꯁꯤꯟꯗꯨꯅ ꯂꯩꯀꯥꯏ ꯑꯁꯤꯒꯤ ꯑꯀꯣꯏꯕꯗ ꯂꯩꯔꯤꯕ ꯏꯁꯤꯡꯅ ꯊꯨꯝꯖꯤꯟꯗꯨꯅ ꯂꯩꯔꯤꯕ ꯌꯨꯝꯁꯤꯡꯗ ꯆꯠꯇꯨꯅ ꯆꯥꯅ ꯊꯛꯅꯅꯕ ꯄꯣꯠꯂꯝꯁꯤꯡ ꯌꯦꯟꯊꯣꯛꯄꯒꯤ ꯈꯣꯡꯆꯠꯇ ꯐꯣꯡꯗꯣꯛꯈꯤꯕꯅꯤ꯫ MLA Arun ꯀꯨꯃꯥꯔꯅ ꯃꯈꯥ ꯇꯥꯔꯗꯨꯅ ꯍꯥꯏꯔꯤꯕ ꯋꯥꯡꯈꯩ ꯑꯉꯣꯝ ꯂꯩꯀꯥꯏ ꯆꯦꯛꯀꯣꯟ ꯅꯝꯊꯥꯡ ꯄꯨꯡꯒꯤ ꯖꯒꯥꯗ ꯊꯥꯖꯗꯕ ꯃꯑꯣꯡꯗ ꯏꯆꯥꯎ ꯊꯣꯛꯂꯤꯕ ꯑꯁꯤ ꯅꯝꯊꯥꯟ ꯄꯨꯡꯒꯤ ꯃꯄꯥꯗ ꯆꯜꯂꯛꯂꯤꯕ ꯔꯤꯇꯦꯅꯤꯡ ꯋꯥꯜ ꯑꯗꯨ ꯅꯣꯡ ꯆꯨꯁꯤꯜꯂꯛꯄꯅ ꯃꯔꯝ ꯑꯣꯏꯔꯒ ꯂꯣꯏꯁꯤꯟꯕ ꯉꯝꯍꯧꯗꯕ ꯃꯄꯥꯗꯒꯤ ꯆꯦꯟꯊꯔꯛꯄ ꯏꯁꯤꯡ, ꯏꯔꯤꯜ ꯑꯃꯗꯤ ꯀꯣꯡꯕ ꯇꯨꯔꯦꯜꯗꯒꯤ ꯄꯥꯊꯣꯔꯛꯄ ꯏꯁꯤꯡ ꯌꯧꯁꯤꯜꯂꯛꯄ, ꯆꯦꯟꯊꯣꯛꯐꯝ ꯂꯩꯇꯕ ꯑꯁꯤꯒꯤ ꯐꯤꯕꯝ ꯑꯁꯤ ꯌꯥꯎꯔꯛꯄꯅꯤ꯫ ꯃꯍꯥꯛꯅ ꯃꯈꯥ ꯇꯥꯔꯗꯨꯅ ꯃꯥꯏꯀꯩ ꯑꯁꯣꯝꯒꯤ ꯃꯤꯑꯣꯏꯁꯤꯡ ꯆꯥꯅ ꯊꯛꯅꯅꯕ ꯄꯣꯠꯂꯝꯁꯤꯡ ꯂꯩꯕ ꯊꯣꯛꯄ ꯐꯔꯛ ꯇꯥꯕꯁꯤꯡ ꯑꯗꯨ ꯈꯔꯗ ꯑꯣꯏꯔꯕꯁꯨ ꯃꯇꯦꯡ ꯑꯣꯏꯅꯅꯕ ꯈꯟꯗꯨꯅ ꯌꯨꯝ ꯌꯨꯝꯗ ꯆꯠꯇꯨꯅ ꯑꯉꯝꯕ ꯈꯔꯗ ꯑꯣꯏꯔꯕꯁꯨ ꯃꯍꯥꯛꯀꯤ ꯃꯥꯏꯀꯩꯗꯒꯤ ꯄꯥꯡꯕꯅꯤ꯫ ꯃꯈꯥ ꯇꯥꯅ ꯇꯉꯥꯏ ꯐꯗꯅ ꯄꯥꯏꯈꯠꯐꯝ ꯊꯣꯛꯄ ꯊꯕꯛꯁꯤꯡꯁꯨ ꯄꯥꯏꯈꯠꯈꯤꯒꯅꯤ ꯍꯥꯏꯔꯤ꯫ ꯑꯩꯒꯤ ꯄ꯭ꯂꯥꯅꯤꯡꯗꯁꯨ ꯂꯩꯔꯤꯕ ꯔꯤꯇꯦꯅꯤꯡ ꯋꯥꯜꯁꯤꯡ ꯑꯁꯤ ꯆꯟꯕ ꯑꯗꯨꯝ ꯍꯧꯖꯔꯕꯅꯤ꯫ ꯂꯩꯔꯥꯏꯒꯗꯣ ꯆꯟꯈꯠꯇꯅ ꯈꯣꯠꯀꯠꯇꯅ ꯇꯧꯗꯅ ꯃꯗꯨ ꯆꯍꯤ ꯈꯨꯗꯤꯡꯒꯤ ꯏꯁꯤꯡ ꯏꯆꯥꯎ ꯊꯣꯛꯄ ꯖꯒꯥꯗꯨꯃꯗꯤ ꯑꯩꯈꯣꯏ ꯍꯟꯗꯛꯇꯤ ꯊꯣꯛꯇ꯭ꯔꯦ, ꯂꯥꯏꯕꯛ ꯐꯕꯗꯒꯤ꯫ ꯅꯥꯝꯊꯥꯟꯕꯨꯡꯒꯤ ꯖꯒꯥꯁꯤꯁꯨ ꯑꯩꯈꯣꯏ ꯔꯤꯇꯦꯅꯤꯡ ꯋꯥꯜꯁꯤ ꯆꯟꯕ ꯍꯧꯔꯕꯅꯤ, ꯑꯗꯨꯕꯨ ꯂꯣꯏꯁꯤꯟꯕ ꯉꯝꯍꯧꯗꯕ, ꯅꯣꯡ ꯆꯨꯁꯤꯜꯂꯛꯄꯅ ꯃꯔꯝ ꯑꯣꯏꯔꯀꯥꯟꯗ ꯃꯗꯨ ꯀꯝꯄ꯭ꯂꯤꯠ ꯑꯣꯏꯕ ꯉꯝꯍꯧꯗꯗꯅ ꯃꯗꯨꯗꯒꯤ ꯄꯥꯊꯔꯛꯄ ꯏꯁꯤꯡꯅꯅꯤ ꯃꯔꯨ ꯑꯣꯏꯅ ꯉꯁꯤꯒꯤ ꯂꯩꯔꯤꯕ ꯑꯉꯣꯝ ꯂꯩꯀꯥꯏ ꯅꯠꯇ꯭ꯔꯒ ꯅꯥꯝꯊꯥꯟꯄꯨꯡ ꯑꯗꯒꯤ ꯆꯦꯛꯀꯣꯟ ꯀꯔꯤ ꯀꯔꯥ ꯃꯌꯥꯝ ꯊꯨꯝꯃꯤꯁꯦ ꯃꯗꯨꯗꯒꯤ ꯄꯥꯊꯔꯛꯄ꯫ ꯑꯗꯨꯒ ꯌꯥꯝꯅ ꯍꯦꯟꯅ ꯂꯥꯏꯕꯛ ꯊꯤꯕꯁꯤꯅ ꯑꯃꯨꯛ ꯁꯣꯝ ꯅꯥꯀꯟꯗ ꯀꯣꯡꯕ ꯇꯨꯔꯦꯟ, ꯏꯔꯤꯟ ꯇꯨꯔꯦꯜꯁꯨ ꯍꯥꯏꯖꯤꯜꯂꯛꯄꯁꯤꯅ ꯃꯔꯝ ꯑꯣꯏꯔꯀꯥꯟꯗ ꯏꯁꯤꯡꯁꯦ ꯆꯦꯟꯊꯣꯛꯐꯝ ꯂꯩꯇꯗꯅ ꯃꯣꯝꯃꯒ ꯂꯩꯕꯅꯤ꯫ ꯂꯩꯔꯤꯕ ꯀꯦꯟꯗ꯭ꯔꯁꯤꯒꯤ ꯚꯣꯂꯟꯇꯤꯌꯔꯁꯤꯡ, ꯂꯩꯔꯤꯕ ꯀ꯭ꯂꯕ ꯀ꯭ꯂꯕꯀꯤ ꯚꯣꯂꯟꯇꯤꯌꯔꯁꯤꯡ, ꯃꯩꯔꯥ ꯄꯥꯏꯕꯤꯁꯤꯡ, ꯏꯃꯥ ꯏꯆꯤꯜ ꯏꯅꯥꯎ ꯃꯔꯨꯞ ꯃꯄꯥꯡ ꯂꯣꯏꯅꯃꯛ ꯑꯩꯈꯣꯏ ꯈꯨꯗꯤꯡꯃꯛꯀꯤꯅꯤ ꯈꯜꯂꯒ, ꯔꯦꯁꯄꯣꯟꯁꯤꯕꯤꯂꯤꯇꯤ ꯈꯜꯂꯒ ꯊꯣꯛꯄꯤꯔꯒ ꯑꯩꯈꯣꯏ ꯄꯨꯟꯅ ꯇꯧꯃꯤꯟꯅꯕꯁꯤ ꯑꯗꯨꯛꯀꯤ ꯃꯇꯤꯛ ꯅꯨꯡꯉꯥꯏꯖꯩ꯫ ꯑꯩꯒꯤ ꯁꯥꯏꯠꯇꯒꯤꯁꯨ ꯉꯁꯤ ꯋꯥꯔꯜ ꯀꯞꯀꯤ ꯂꯩꯕꯤꯔꯤꯕ ꯄ꯭ꯔꯁꯤꯗꯦꯟꯠ, ꯁꯦꯀ꯭ꯔꯦꯇꯔꯤ, ꯑꯇꯩ ꯑꯇꯩ ꯂꯩꯕꯤꯔꯤꯕ ꯃꯦꯝꯕꯔ ꯈꯨꯗꯤꯡꯃꯛ, ꯂꯩꯀꯥꯏꯁꯤꯗ ꯂꯩꯔꯤꯕ ꯚꯣꯂꯟꯇꯤꯌꯔꯁ ꯈꯨꯗꯤꯡꯃꯛ, ꯑꯗꯨꯒ ꯃꯩꯔꯥ ꯄꯥꯏꯕꯤꯁꯤꯡ ꯀꯔꯤ ꯀꯔꯥ ꯃꯌꯥꯝ ꯈꯨꯗꯤꯡꯃꯛꯄꯨꯁꯨ ꯑꯩꯒꯤ ꯁꯥꯏꯠꯇꯒꯤ ꯁꯨꯃꯥꯏꯅ ꯀꯣꯑꯣꯄꯔꯦꯁꯟ ꯄꯤꯕꯤꯔꯒ ꯊꯕꯛꯁꯦ ꯇꯧꯃꯤꯟꯅꯕꯁꯦ ꯑꯗꯨꯛꯀꯤ ꯃꯇꯤꯛ ꯅꯨꯡꯉꯥꯏꯖꯩ꯫ ꯑꯗꯣ ꯏꯁꯤꯡꯁꯦ ꯀꯪꯊꯅꯕ ꯀꯃꯥꯏꯅ ꯇꯧꯁꯤꯒꯦ ꯈꯣꯠꯁꯤꯒꯦ ꯍꯥꯏꯕꯗꯨꯗꯤ ꯑꯩꯈꯣꯏ ꯈꯟꯅ ꯈꯟꯅꯔꯒ ꯑꯩꯈꯣꯏ ꯀꯟꯅ ꯍꯣꯠꯅꯖꯔꯤ꯫ ꯑꯩ ꯄ꯭ꯔꯖꯥ ꯃꯤꯌꯥꯝꯒꯤ ꯑꯉꯝꯕ ꯊꯥꯛꯇ ꯑꯩ ꯍꯣꯠꯅꯖꯒꯦꯅ ꯍꯣꯠꯅꯖꯔꯤ꯫ ꯃꯁꯤꯗ ꯑꯄꯦꯟ ꯄꯦꯟꯗ ꯈꯔꯗꯤ ꯂꯩꯒꯅꯤ, ꯃꯤꯑꯣꯏꯕ ꯑꯣꯏꯕꯅꯤꯅ꯫ ꯑꯗꯨꯝ ꯋꯥꯔꯧꯕꯤꯗꯅꯕ ꯑꯩꯒꯤ ꯁꯥꯏꯠꯇꯒꯤ, ꯑꯗꯨꯒ ꯑꯩꯒꯤ ꯇꯤꯝꯒꯤ ꯁꯥꯏꯠꯇꯒꯤ ꯑꯩ ꯃꯌꯥꯝꯗ ꯑꯄꯤꯜ ꯇꯧꯖꯔꯤ꯫ ꯈꯣꯡꯆꯠ ꯑꯗꯨꯗ ꯁꯔꯨꯛ ꯌꯥꯈꯤꯕ ꯋꯥꯔꯜ ꯀ꯭ꯂꯕꯀꯤ ꯄ꯭ꯔꯁꯤꯗꯦꯟꯠ ꯑꯃꯗꯤ ꯖꯦꯅꯔꯦꯜ ꯁꯦꯀ꯭ꯔꯦꯇꯔꯤꯅ MLAꯕꯨ ꯊꯥꯒꯠꯄ ꯐꯣꯡꯗꯣꯔꯛꯂꯤ꯫ ꯌꯨꯝ ꯌꯨꯝꯗ ꯂꯩꯕꯤꯔꯤꯕ, ꯔꯤꯂꯤꯐ ꯀꯦꯝꯞꯇ ꯂꯩꯔꯤꯕ, ꯇꯣꯉꯥꯟ ꯇꯣꯉꯥꯟꯕ ꯑꯩꯈꯣꯏ ꯄ꯭ꯔꯖꯥ ꯁꯦꯛꯁꯟ ꯄꯨꯝꯅꯃꯛꯇ ꯍꯥꯏꯔꯤꯕ ꯏꯁꯤꯡ ꯊꯨꯝꯕ ꯖꯒꯥ ꯄꯨꯝꯅꯃꯛꯇ ꯂꯩꯔꯤꯕ ꯌꯨꯝꯊꯣꯡ ꯈꯨꯗꯤꯡꯒꯤ ꯑꯥꯏꯇꯦꯝ ꯇꯔꯦꯠꯈꯛ ꯑꯣꯅꯔꯦꯕꯜ MLA ꯑꯁꯤꯅ ꯁꯤꯟꯕꯤꯔꯒ ꯑꯩꯈꯣꯏꯒꯤ ꯌꯨꯝꯊꯣꯡ ꯈꯨꯗꯤꯡꯒꯤ ꯌꯦꯟꯅꯕꯒꯤꯗꯃꯛꯇ ꯑꯩꯈꯣꯏ ꯑꯣꯅꯔꯦꯕꯜ MLA ꯃꯁꯥ ꯌꯥꯎꯔꯒ ꯋꯥꯔꯜ ꯀ꯭ꯂꯕꯅ ꯁꯤꯟꯖꯔꯤꯕ ꯖꯒꯥꯁꯤꯗ ꯃꯥꯅ ꯂꯦꯡꯕꯤꯔꯛꯄꯒꯤꯗꯃꯛꯇ ꯑꯩꯈꯣꯏ ꯋꯥꯔꯜ ꯌꯨꯅꯥꯏꯇꯦꯗ ꯌꯨꯊ ꯀ꯭ꯂꯕꯀꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯍꯦꯛ ꯆꯥꯎꯕ ꯅꯣꯡꯉꯥꯜꯂꯛꯄꯗꯒꯤ ꯑꯩꯈꯣꯏ ꯍꯦꯟꯅ ꯊꯨꯝꯖꯤꯜꯂꯕ ꯑꯉꯣꯝ ꯂꯩꯀꯥꯏꯒꯤ ꯑꯦꯔꯤꯌꯥꯗ ꯂꯩꯔꯤꯕ ꯌꯨꯝꯊꯣꯡ ꯈꯔ ꯑꯃꯗꯤ ꯑꯩꯈꯣꯏꯒꯤ ꯋꯥꯔꯜ ꯀ꯭ꯂꯕꯀꯤ ꯑꯁꯤꯗ ꯑꯃꯗꯤ ꯀꯝꯃꯨꯅꯤꯇꯤ ꯍꯣꯜꯗ ꯔꯥꯝꯖꯤꯗ ꯃꯩꯔꯥꯁꯨ ꯂꯩꯔꯤ꯫ ꯍꯥꯏꯔꯤꯕꯁꯤꯡ ꯑꯁꯤ ꯑꯍꯥꯟꯕ ꯄ꯭ꯔꯥꯏꯌꯣꯔꯤꯇꯤ ꯑꯣꯏꯅ ꯔꯤꯂꯤꯐ ꯀꯦꯝꯞꯇ ꯊꯣꯛꯂꯛꯏꯕꯁꯤꯡꯁꯤ ꯑꯩꯈꯣꯏꯒꯤ ꯑꯣꯅꯔꯦꯕꯜ MLAꯅ ꯍꯥꯟꯅ ꯄ꯭ꯔꯥꯏꯌꯣꯔꯤꯇꯤ ꯑꯣꯏꯅ ꯍꯥꯟꯅ ꯈꯔ ꯈꯔ ꯂꯣꯏ ꯌꯦꯟꯕ ꯍꯧꯈ꯭ꯔꯕ ꯃꯇꯨꯡꯗ, ꯍꯧꯖꯤꯛꯇꯤ ꯏꯁꯤꯡꯁꯦ ꯈꯤꯇꯪ ꯅꯦꯝꯊꯔꯛꯄꯒꯤ ꯃꯇꯨꯡ ꯏꯟꯅ ꯌꯨꯝꯊꯣꯡ ꯈꯨꯗꯤꯡꯒꯤ ꯊꯣꯛꯂꯛꯑꯒ ꯂꯩꯕ ꯉꯝꯗꯕ ꯃꯥ ꯃꯥꯒꯤ ꯐꯦꯃꯤꯂꯤꯁꯤꯡꯅ ꯗꯣꯂꯥꯟꯗ ꯂꯩꯃꯤꯟꯅꯕꯁꯤꯡꯁꯦ ꯑꯩꯈꯣꯏ ꯈꯔꯗ ꯑꯣꯏꯔꯁꯨ MLAꯒꯤ ꯁꯥꯏꯠꯇꯒꯤ ꯄꯤꯗꯕ ꯌꯥꯗꯦ ꯍꯥꯏꯗꯨꯅ ꯍꯧꯖꯤꯛ ꯌꯦꯟꯅꯅꯕ ꯌꯥꯝ ꯊꯨꯅ ꯍꯣꯠꯅꯔꯤ꯫ ꯑꯗꯣ ꯃꯃꯥꯡꯗꯒꯤ ꯑꯗꯨꯝ ꯑꯩꯈꯣꯏ ꯄ꯭ꯔꯤ ꯄ꯭ꯂꯥꯟ ꯇꯧꯔꯒ ꯑꯩꯈꯣꯏ ꯄꯤꯕ ꯍꯧꯔꯕꯅꯤ꯫ ꯃꯁꯤꯒꯤꯗꯃꯛꯇꯗꯤ ꯋꯥꯔꯜ ꯌꯨꯅꯥꯏꯇꯦꯗ ꯌꯨꯊ ꯀ꯭ꯂꯕꯅ ꯑꯩꯈꯣꯏꯒꯤ ꯋꯥꯡꯈꯩ ꯀꯦꯟꯗ꯭ꯔꯒꯤ MLAꯕꯨ ꯍꯟꯅ ꯍꯟꯅ ꯊꯥꯒꯠꯄꯗ ꯅꯠꯇꯅ ꯑꯃꯨꯛ ꯍꯦꯟꯅꯁꯨ ꯑꯩꯈꯣꯏꯅ ꯃꯥꯒꯤ ꯇꯧꯔꯛꯄ ꯊꯕꯛ ꯈꯨꯗꯤꯡꯃꯛꯇ ꯃꯥꯏ ꯄꯥꯛꯅ ꯁꯔꯨꯛ ꯌꯥꯒꯅꯤ ꯍꯥꯏꯕꯁꯤ ꯋꯥꯔꯜ ꯀ꯭ꯂꯕꯀꯤ ꯃꯥꯏꯀꯩꯗꯒꯤ ꯅꯣꯡꯂꯨꯛꯁꯤꯡꯁꯦ꯫ All Manipur United Clubs Organisation, ꯑꯃꯨꯀꯣ, ꯑꯃꯗꯤ ꯃꯅꯤꯄꯨꯔꯤ ꯁ꯭ꯇꯨꯗꯦꯟꯠꯁ ꯐꯦꯗꯔꯦꯁꯟ, MSFꯀꯤ ꯑꯄꯨꯟꯕ ꯔꯦꯁꯀ꯭ꯌꯨ ꯇꯤꯝꯅ ꯂꯦꯞꯇꯅ ꯏꯁꯤꯡ ꯏꯆꯥꯎꯅ ꯑꯋꯥꯕ ꯃꯥꯌꯣꯛꯅꯔꯤꯕꯁꯤꯡꯕꯨ ꯃꯇꯦꯡ ꯄꯥꯡꯕꯒꯤ ꯊꯕꯛ ꯃꯈꯥ ꯆꯠꯊꯔꯛꯄ ꯑꯣꯏꯅ All Manipur Chemist and Druggist Associationꯒ ꯂꯣꯏꯅꯅ ꯊꯝꯕꯥꯜꯈꯣꯡ ꯁꯥꯕꯜ ꯂꯩꯀꯥꯏ ꯑꯃꯗꯤ ꯃꯁꯤꯒꯤ ꯑꯀꯣꯏꯕ ꯃꯐꯝꯁꯤꯡꯗ ꯃꯐꯝ ꯑꯁꯤꯕꯨ ꯄꯨꯔꯤꯕ ꯅꯣꯡꯊꯤꯜ ꯆꯥꯏꯕꯤ ꯀ꯭ꯂꯕꯀ ꯈꯨꯠꯁꯝꯅꯔꯒ ꯑꯅꯥ ꯑꯌꯦꯛꯇꯒꯤ ꯉꯥꯛꯊꯣꯛꯅꯅꯕ ꯍꯤꯗꯥꯛ ꯂꯥꯡꯊꯛꯁꯤꯡ ꯌꯦꯟꯊꯣꯛꯈ꯭ꯔꯦ꯫ ꯔꯦꯁꯀ꯭ꯌꯨ ꯇꯤꯝꯒꯤ ꯂꯨꯆꯤꯡꯕꯁꯤꯡ ꯗꯣꯛꯇꯔ ꯅꯣꯔꯦꯟꯗ꯭ꯔꯣ ꯊꯣꯛꯆꯣꯝ, VP ꯑꯃꯨꯀꯣ, ꯀꯣꯏꯖꯝ ꯁꯟꯇꯣꯁ, VP ꯑꯃꯨꯀꯣ, ꯄ꯭ꯔꯇꯥꯞ ꯂꯩꯁꯥꯡꯊꯦꯝ, ꯁꯦꯀ꯭ꯔꯦꯇꯔꯤ ꯖꯦꯅꯔꯦꯜ ꯑꯃꯨꯀꯣ, ꯍꯥꯔꯂꯤ ꯂꯥꯏꯁ꯭ꯔꯝ, ꯑꯦꯁꯤꯁꯇꯦꯟꯠ ꯁꯦꯀ꯭ꯔꯦꯇꯔꯤ MSFꯅ ꯂꯨꯆꯤꯡꯕ ꯇꯤꯝꯅ ꯁꯔꯨꯛ ꯌꯥꯗꯨꯅ ꯃꯐꯝ ꯃꯐꯝ ꯈꯨꯗꯤꯡ ꯆꯪꯗꯨꯅ ꯍꯤꯗꯥꯛ ꯂꯥꯡꯊꯛꯁꯤꯡ ꯑꯗꯨꯕꯨ ꯌꯦꯟꯊꯣꯛꯈꯤꯕꯅꯤ꯫ All Manipur Chemist and Drug Associationꯒꯤ ꯃꯔꯨꯑꯣꯏꯕ ꯃꯦꯗꯤꯀꯦꯜꯒꯤ ꯃꯇꯥꯡꯗ ꯈꯪ ꯍꯩꯔꯕꯁꯤꯡ ꯑꯃꯗꯤ ꯅꯣꯡꯊꯤꯜ ꯆꯥꯏꯕꯤ ꯀ꯭ꯂꯕꯀꯤ ꯊꯧꯄꯨꯕꯁꯤꯡꯅ ꯑꯉꯝꯕ ꯊꯥꯛꯇ ꯀꯠꯊꯣꯛꯄꯒ ꯂꯣꯏꯅꯅ ꯏꯁꯤꯡ ꯏꯆꯥꯎꯒꯤ ꯑꯋꯥꯕ ꯃꯥꯌꯣꯛꯅꯔꯤꯕꯁꯤꯡꯕꯨ ꯃꯇꯦꯡ ꯄꯥꯡꯈꯤ꯫ ꯇꯉꯥꯏ ꯐꯗꯕ ꯃꯊꯧ ꯇꯥꯕ ꯃꯇꯦꯡꯁꯤꯡ ꯔꯦꯁꯀ꯭ꯌꯨ ꯇꯤꯝꯅ ꯑꯉꯝꯕ ꯊꯥꯛꯇ ꯍꯣꯠꯅꯗꯨꯅ ꯃꯇꯦꯡ ꯄꯥꯡꯅꯅꯕ ꯁꯦꯝ ꯁꯥꯗꯨꯅ ꯂꯩ ꯍꯥꯏꯔꯤ꯫ ꯉꯔꯥꯡ ꯅꯨꯃꯤꯗꯥꯡ ꯆꯥꯎꯔꯥꯛꯅ ꯄꯨꯡ 8ꯒ ꯃꯤꯅꯤꯠ 33ꯔꯣꯝ ꯆꯠꯄ ꯃꯇꯝꯗ ꯏꯝꯐꯥꯜ ꯏꯁ꯭ꯠꯀꯤ ꯈꯨꯔꯥꯏ ꯈꯣꯃꯤꯗꯣꯛꯇ ꯃꯩꯍꯧ ꯂꯥꯡꯄꯣꯛ ꯊꯣꯛꯂꯦ ꯍꯥꯏꯅ ꯄꯥꯎ ꯐꯪꯕꯗꯒꯤ ꯃꯅꯤꯄꯨꯔ ꯐꯥꯌꯔ ꯁꯔꯚꯤꯁ ꯏꯝꯐꯥꯜ ꯑꯃꯗꯤ ꯂꯝꯂꯥꯏ ꯐꯥꯌꯔ ꯁꯔꯚꯤꯁ ꯁ꯭ꯇꯦꯁꯟꯒꯤ ꯊꯧꯃꯤꯁꯤꯡꯅ ꯃꯐꯝ ꯑꯗꯨꯗ ꯆꯪꯁꯤꯟꯗꯨꯅ ꯀꯥ ꯍꯦꯟꯅ ꯆꯥꯎꯅ ꯑꯃꯥꯡ ꯑꯇꯥ ꯊꯣꯛꯂꯝꯒꯗꯕꯗꯒꯤ ꯀꯟꯕ ꯉꯝꯍꯧꯔꯦ ꯍꯥꯏꯅ ꯃꯅꯤꯄꯨꯔ ꯐꯥꯌꯔ ꯁꯔꯚꯤꯁꯀꯤ ꯀꯟꯇ꯭ꯔꯣꯜ ꯔꯨꯝꯒꯤ ꯐꯥꯌꯔ ꯑꯣꯐꯤꯁꯔꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯋꯦꯁ꯭ꯠ ꯕꯦꯡꯒꯜꯒꯤ ꯍꯧꯔꯥꯗ ꯂꯩꯕ ꯁꯔꯠ ꯁꯗꯥꯟ ꯑꯣꯗꯤꯇꯣꯔꯤꯌꯝꯗ ꯉꯔꯥꯡ ꯅꯨꯃꯤꯗꯥꯡ ꯄꯥꯡꯊꯣꯛꯈꯤꯕ International Film Festival Bay of Bengalꯒꯤ award ꯁꯦꯔꯦꯃꯣꯅꯤꯒꯤ ꯊꯧꯔꯝꯗ ꯃꯅꯤꯄꯨꯔꯤ ꯐꯤꯆꯔ ꯐꯤꯜꯝ ꯑꯁꯦꯡꯕ ꯏꯔꯜꯒꯤ ꯄ꯭ꯔꯗ꯭ꯌꯨꯁꯔ ꯈꯦꯇ꯭ꯔꯤꯃꯌꯨꯝ ꯁꯨꯕꯗꯅꯤ ꯗꯦꯕꯤꯗ ꯕꯦꯁ꯭ꯠ ꯄ꯭ꯔꯗ꯭ꯌꯨꯁꯔ ꯑꯦꯋꯥꯔꯗ ꯄꯤꯗꯨꯅ ꯏꯀꯥꯏ ꯈꯨꯝꯅꯕ ꯎꯠꯈ꯭ꯔꯦ꯫ ꯏꯟꯗꯤꯌꯟ ꯐꯤꯜꯝ ꯃꯦꯀꯔ ꯑꯦꯁꯣꯁꯤꯌꯦꯁꯟꯅ ꯁꯤꯟꯗꯨꯅ ꯄꯥꯡꯊꯣꯛꯄ ꯐꯤꯜꯝ ꯐꯦꯁꯇꯤꯚꯦꯜ ꯑꯗꯨꯗ ꯃꯥꯂꯦꯝꯒꯤ ꯇꯣꯉꯥꯟ ꯇꯣꯉꯥꯟꯕ ꯂꯩꯕꯥꯛ 23ꯗꯒꯤ ꯊꯥꯖꯤꯜꯂꯛꯈꯤꯕ ꯐꯤꯜꯝꯁꯤꯡꯅ ꯁꯔꯨꯛ ꯌꯥꯈꯤ꯫ ꯈꯦꯇ꯭ꯔꯤꯃꯌꯨꯝ ꯁꯨꯕꯗꯅꯤ ꯗꯦꯕꯤꯅ ꯄꯨꯊꯣꯛꯄ ꯃꯅꯤꯄꯨꯔꯤ ꯐꯤꯆꯔ ꯐꯤꯜꯝ ꯑꯁꯤꯅ ꯃꯃꯥꯡꯗ ꯇꯣꯉꯥꯟ ꯇꯣꯉꯥꯟꯕ ꯐꯤꯜꯝ ꯑꯦꯋꯥꯔꯗꯁꯤꯡ ꯐꯪꯈꯤꯕ ꯂꯩꯈ꯭ꯔꯦ꯫ ꯂꯣꯏꯅꯅ ꯁꯣꯔꯠ ꯐꯤꯜꯝ ꯀꯌꯥꯗꯁꯨ ꯑꯦꯋꯥꯔꯗ ꯀꯌꯥ ꯐꯪꯈꯤꯕꯇ ꯅꯠꯇꯅ ꯑꯁꯦꯡꯕ ꯏꯔꯜ ꯍꯥꯏꯔꯤꯕ ꯂꯥꯏꯔꯤꯛꯇꯁꯨ ꯃꯅꯥ ꯀꯌꯥ ꯐꯪꯈ꯭ꯔꯦ ꯍꯥꯏꯔꯤ꯫ ꯃꯔꯛꯁꯤꯗ ꯕ꯭ꯔꯦꯛ ꯑꯃ ꯂꯧꯃꯤꯟꯅꯁꯤ꯫ ꯑꯩꯒꯤ ꯃꯤꯡ ꯑꯍꯩꯕꯝ ꯖꯤꯠꯀꯨꯃꯥꯔ ꯁꯤꯡ꯫ ꯅꯤꯠ UG 2022 ꯑꯦꯛꯖꯥꯝꯗ ꯃꯅꯤꯄꯨꯔꯒꯤ ꯑꯣꯏꯅ ꯁ꯭ꯇꯦꯠ ꯇꯣꯄꯔ ꯑꯣꯏꯔꯛꯈꯤ, and I am a very proud student of Comet Coaching Institute. Bright Career Hostel cum Tutorial Center for Class 11 and 12, Ghari Awang Leikai, Imphal. Hostel ꯑꯁꯤꯗ ꯀ꯭ꯂꯥꯁ 11 ꯑꯃꯗꯤ 12 ꯃꯍꯩꯔꯣꯏꯁꯤꯡꯒꯤ ꯈꯨꯗꯣꯡꯆꯥꯕ ꯄꯤꯔꯤ꯫ ꯍꯣꯁꯇꯦꯜ ꯑꯁꯤ ꯍꯔꯕꯔꯠ, ꯀꯣꯃꯦꯠ, ꯃꯦꯁꯤ, ꯑꯦꯛꯁꯇ꯭ꯔꯥ ꯑꯦꯖ, HRD, Imphal ꯚꯦꯂꯤꯁꯤꯡꯒꯤ ꯑꯀꯣꯏꯕꯗ ꯂꯩꯕ ꯍꯣꯁꯇꯦꯜ ꯑꯃꯅꯤ꯫ ꯀꯟꯇꯦꯛ ꯇꯧꯕꯤꯌꯨ, Bright Career Hostel cum Tutorial Center. ꯍꯥꯏ ꯐ꯭ꯔꯦꯟꯗꯁ, ꯑꯗꯣꯝꯅ ꯒꯥꯔꯤ ꯊꯥꯎ ꯍꯥꯞꯄ ꯃꯇꯝꯗꯗꯤ ꯑꯐꯕ ꯊꯥꯎ ꯍꯥꯞꯅꯕ ꯍꯣꯠꯅꯩ꯫ ꯑꯗꯣꯝꯒꯤ ꯈ꯭ꯋꯥꯏꯗꯒꯤ ꯃꯔꯨꯑꯣꯏꯔꯤꯕ ꯂꯤꯚꯔꯒꯤꯗꯃꯛꯇꯗꯤ ꯀꯔꯤ ꯆꯦꯛꯁꯤꯟ ꯊꯧꯔꯥꯡ ꯂꯧꯕꯤꯔꯤꯕ? ꯅꯣꯚꯣꯀꯦꯝ ꯍꯦꯜꯊ ꯀꯦꯌꯔꯒꯤ ꯑꯣꯔꯤꯖꯤꯅꯦꯜ ꯂꯤꯞꯁꯥ 5Gꯅ ꯑꯗꯣꯝꯒꯤ ꯂꯤꯚꯔꯕꯨ ꯁꯣꯟꯕꯗꯒꯤ ꯉꯥꯛꯊꯣꯛꯍꯜꯂꯤ꯫ ꯂꯤꯚꯔꯒꯤ ꯃꯄꯥꯡꯒꯜ ꯀꯟꯈꯠꯍꯟꯕꯇ ꯅꯠꯇꯅ ꯍꯛꯆꯥꯡ ꯄꯨꯝꯕꯒꯤ ꯑꯦꯅꯔꯖꯤ ꯍꯦꯟꯒꯠꯍꯜꯂꯤ, ꯆꯥꯕ ꯇꯨꯝꯍꯜꯂꯤ, ꯑꯦꯁꯤꯗꯤꯇꯤ ꯍꯟꯊꯍꯜꯂꯤ꯫ ꯁꯤꯖꯤꯟꯅꯕꯤꯌꯨ ꯑꯣꯔꯤꯖꯤꯅꯦꯜ ꯂꯤꯞꯁꯥ 5G꯫ ꯅꯣꯚꯣꯀꯦꯝ ꯍꯦꯜꯊ ꯀꯦꯌꯔꯅ ꯁꯥꯖꯕ ꯑꯣꯔꯤꯖꯤꯅꯦꯜ ꯂꯤꯞꯁꯦꯞ 5G ꯑꯍꯨꯝ ꯂꯧꯕꯗ ꯀꯣꯐꯤ ꯀꯞ ꯑꯃ ꯐ꯭ꯔꯤꯗ ꯍꯥꯞꯆꯔꯤ꯫ ꯕ꯭ꯔꯦꯛꯀꯤ ꯇꯨꯡꯗ ꯃꯈꯥ ꯇꯥꯔꯛꯄ ꯄꯥꯎ ꯄꯤꯖꯔꯤ꯫ ꯉꯁꯤꯁꯨ ꯐꯥꯌꯔ ꯁꯔꯚꯤꯁ ꯗꯤꯄꯥꯔꯠꯃꯦꯟꯠꯅ ꯏꯆꯥꯎꯅ ꯑꯋꯥꯕ ꯃꯥꯌꯣꯛꯅꯔꯤꯕ ꯀꯣꯡꯕ ꯈꯨꯅꯧꯗꯒꯤ ꯀꯤꯗꯅꯤ ꯄꯦꯁꯦꯟꯠ ꯑꯃ ꯏꯝꯐꯥꯜ ꯏꯁ꯭ꯠꯀꯤ ꯁꯖꯤꯋꯥꯗ ꯂꯩꯕ ꯕꯕꯤꯅꯥ ꯀꯦꯟꯁꯔ ꯍꯣꯁꯄꯤꯇꯥꯜꯗ ꯄꯨꯕꯗ ꯃꯇꯦꯡ ꯄꯥꯡꯈꯤꯕꯒ ꯂꯣꯏꯅꯅ ꯋꯥꯡꯈꯩ ꯑꯁꯥꯟꯕꯤꯒꯩꯒꯤ NSK relief ꯀꯦꯝꯞꯇ ꯂꯩꯕꯤ BP stroke patient ꯑꯃꯁꯨ ꯔꯤꯝꯁ ꯍꯣꯁꯄꯤꯇꯥꯜꯗ ꯄꯨꯈꯠꯄꯗ ꯃꯇꯦꯡ ꯄꯥꯡꯈꯤ꯫ ꯏꯁꯤꯡ ꯏꯆꯥꯎꯒꯤ ꯑꯋꯥ ꯑꯅꯥ ꯇꯥꯔꯕꯁꯤꯡꯒꯤꯗꯃꯛꯇ ꯐꯥꯌꯔ ꯁꯥꯔꯚꯤꯁꯅ ꯍꯧꯖꯤꯛ ꯐꯥꯎꯕꯗ ꯋꯥꯇꯔ ꯕꯥꯎꯖꯔ ꯃꯔꯤ ꯑꯃꯁꯨꯡ ꯃꯤꯅꯤ ꯋꯥꯇꯔ ꯕꯥꯎꯖꯔ ꯁꯤꯖꯤꯟꯅꯗꯨꯅ ꯄꯨꯟꯅ ꯗ꯭ꯔꯤꯡꯀꯤꯡ ꯋꯥꯇꯔ ꯂꯤꯇꯔ 56,000 ꯍꯧꯖꯤꯛ ꯐꯥꯎꯕꯒꯤ ꯑꯣꯏꯅ ꯔꯤꯂꯤꯐ ꯀꯦꯝꯞ ꯑꯃꯗ ꯐ꯭ꯂꯗ ꯑꯦꯐꯦꯛꯇꯦꯗ ꯑꯦꯔꯤꯌꯥꯁꯤꯡꯗ ꯌꯦꯟꯊꯣꯛꯈ꯭ꯔꯦ꯫ ꯃꯈꯥ ꯇꯥꯅꯁꯨ ꯏꯁꯤꯡ ꯌꯦꯟꯕꯒꯤ ꯊꯕꯛ ꯑꯁꯤ ꯆꯠꯊꯈꯤꯒꯅꯤ꯫ ꯀꯅꯥꯒꯨꯝꯕꯅ ꯃꯊꯧ ꯂꯩꯔꯛꯄ ꯃꯇꯝꯗ ꯐꯥꯌꯔ ꯁꯥꯔꯚꯤꯁꯇ ꯄꯥꯎ ꯄꯤꯕꯤꯔꯛꯎ ꯍꯥꯏꯔꯛꯂꯤ꯫ ꯉꯁꯤ ꯈ꯭ꯋꯥꯏꯔꯝꯕꯟ ꯏꯃꯥ ꯀꯩꯊꯦꯜꯗ ꯊꯕꯛ ꯁꯨꯗꯨꯅ ꯂꯩꯖꯕꯤ ꯀꯪꯂꯩ ꯏꯀꯣꯅꯣꯃꯤꯛ ꯗꯦꯕꯂꯞꯃꯦꯟ ꯑꯣꯔꯒꯅꯥꯏꯖꯦꯁꯟ, ꯀꯦꯗꯣꯅ ꯍꯟꯗꯛꯀꯤ ꯏꯁꯤꯡ ꯏꯆꯥꯎꯗ ꯑꯋꯥꯕ ꯇꯥꯔꯕ ꯏꯝꯐꯥꯜ ꯏꯁ꯭ꯠꯀꯤ ꯃꯐꯝꯁꯤꯡꯗ ꯆꯠꯇꯨꯅ ꯊꯛꯅꯅꯕ ꯏꯁꯤꯡ ꯃꯇꯦꯡ ꯄꯥꯡꯈ꯭ꯔꯦ꯫ ꯃꯇꯦꯡ ꯄꯥꯡꯕꯒꯤ ꯈꯣꯡꯆꯠ ꯑꯗꯨꯗ ꯀꯦꯗꯣꯒꯤ ꯊꯧꯃꯤꯁꯤꯡ ꯑꯃꯗꯤ ꯀꯦꯗꯣꯒꯤ ꯑꯦꯗꯚꯥꯏꯖꯔ ꯁꯔꯨꯛ ꯌꯥꯈꯤ꯫ ꯔꯤꯝꯁ ꯑꯃꯗꯤ Manipur Adventure and Mountain Biking Associationꯅ ꯄꯨꯟꯅ ꯁꯤꯟꯗꯨꯅ ꯋꯥꯔꯜꯗ ꯕꯥꯏꯁꯥꯏꯀꯜ ꯗꯦꯒ ꯃꯔꯤ ꯂꯩꯅꯅ ꯁꯥꯏꯀꯜ ꯔꯦꯂꯤ ꯑꯃ ꯔꯤꯝꯁꯇꯒꯤ ꯍꯧꯔꯒ ꯏꯝꯐꯥꯜꯒꯤ ꯑꯀꯣꯏꯕꯗ ꯆꯠꯈ꯭ꯔꯦ꯫ ꯍꯧꯈꯤꯕ ꯆꯍꯤ ꯀꯌꯥꯒꯤ ꯃꯃꯥꯡꯗꯒꯤ ꯂꯩꯕꯥꯛꯀꯤ ꯑꯋꯥ ꯑꯅꯥ ꯇꯥꯗꯅꯕ ꯑꯃꯗꯤ ꯅꯨꯡꯉꯥꯏ ꯌꯥꯏꯐꯕ ꯈꯨꯟꯖꯥꯎ ꯂꯩꯁꯥꯎꯕ ꯑꯣꯏꯅꯕ ꯏꯉꯥ ꯊꯥꯒꯤ 11ꯅꯤ ꯄꯥꯟꯕ ꯈꯨꯗꯤꯡꯒꯤ ꯑꯣꯏꯅ ꯕꯤꯁꯅꯨꯄꯨꯔ ꯗꯤꯁꯇ꯭ꯔꯤꯛꯀꯤ ꯀꯩꯅꯧꯒꯤ ꯀꯣꯅꯨꯡ ꯃꯅꯨꯡꯗ ꯂꯩꯔꯤꯕ ꯏꯕꯨꯙꯧ ꯂꯥꯡꯒꯣꯜ ꯅꯤꯡꯊꯧꯒꯤ ꯍꯩꯀꯠ ꯂꯩꯀꯠ ꯇꯝꯕ ꯑꯃꯗꯤ ꯊꯧꯅꯤꯕꯒꯤ ꯊꯧꯔꯝꯒ ꯃꯔꯤ ꯂꯩꯅꯅ ꯉꯁꯤ ꯂꯥꯡꯒꯣꯜ ꯅꯤꯡꯊꯧ ꯊꯧꯒꯜ ꯂꯨꯞ ꯀꯩꯅꯧꯒꯤ ꯊꯧꯃꯤꯁꯤꯡꯅ ꯂꯥꯏꯀꯣꯜꯒꯤ ꯑꯀꯣꯏꯕ ꯑꯃꯗꯤ ꯂꯝꯕꯤ ꯁꯤꯠꯄ ꯁꯦꯡꯕꯒꯤ ꯊꯧꯔꯝ ꯄꯥꯡꯊꯣꯛꯈ꯭ꯔꯦ꯫ ꯊꯧꯒꯜ ꯂꯨꯞꯀꯤ ꯄ꯭ꯔꯁꯤꯗꯦꯟꯠ ꯁꯤ.ꯑꯦꯆ. ꯑꯖꯤꯠ ꯀꯨꯃꯥꯔꯅ ꯂꯥꯏꯐꯝꯂꯦꯟ ꯑꯁꯤ ꯃꯅꯤꯄꯨꯔꯒꯤ ꯄꯨꯋꯥꯔꯤꯒ ꯁꯥꯒꯣꯟꯅꯕ ꯂꯥꯏꯐꯝꯂꯦꯟ ꯑꯃꯁꯨ ꯑꯣꯏꯕꯅ ꯍꯧꯈꯤꯕ ꯆꯍꯤ ꯀꯌꯥꯗꯒꯤ ꯂꯩꯕꯥꯛꯀꯤ ꯑꯉꯝ ꯑꯊꯧ ꯀꯌꯥꯅ ꯁꯔꯨꯛ ꯌꯥꯗꯨꯅ ꯄꯥꯡꯊꯣꯛꯇꯨꯅ ꯂꯥꯛꯂꯤ꯫ ꯊꯧꯔꯝ ꯑꯁꯤꯗ ꯀꯪꯂꯩ ꯂꯝꯗꯝꯁꯤꯗ ꯂꯩꯔꯤꯕ ꯀꯪꯂꯩꯆꯥ ꯈꯨꯗꯤꯡꯃꯛꯅ ꯂꯥꯛꯇꯨꯅ ꯏꯁꯥ ꯏꯁꯥꯒꯤ ꯑꯃꯗꯤ ꯀꯪꯂꯩꯒꯤꯗꯃꯛꯇ ꯄꯨꯟꯅ ꯊꯧꯅꯤ ꯊꯧꯔꯝ ꯄꯥꯡꯊꯣꯛꯃꯤꯟꯅꯁꯤ ꯍꯥꯏꯔꯤ꯫ ꯍꯥꯟꯅꯗꯤ ꯑꯩꯈꯣꯏ ꯏꯕꯨꯙꯧ ꯂꯥꯡꯒꯣꯜ ꯅꯤꯡꯊꯧ ꯈꯛꯇꯃꯛ ꯁꯥꯐꯣꯡꯉꯒ ꯂꯩꯔꯝꯃꯤ, ꯑꯗꯨꯕꯨ ꯀꯨꯝꯁꯤ ꯑꯁꯤꯗꯤ ꯋꯥꯌꯦꯟ ꯆꯨꯛꯂꯤ ꯉꯝꯗꯥꯏ ꯆꯨꯛꯁꯠꯄ ꯍꯥꯏꯗꯅ ꯑꯩꯈꯣꯏ ꯏꯕꯨꯙꯧ ꯇꯔꯦꯠ ꯑꯃ ꯄꯨꯈ꯭ꯔꯤ ꯃꯅꯨꯡꯗ ꯂꯩꯔꯝꯕ ꯑꯁꯤꯒꯨꯝꯂꯕ ꯑꯩꯈꯣꯏꯒꯤ ꯅꯨꯡꯄꯥꯛ ꯑꯆꯧꯕ ꯃꯆꯥ ꯃꯆꯥ ꯃꯥꯒꯤ ꯃꯥꯒꯤ ꯑꯣꯏꯕ ꯈꯣꯌꯨꯝ ꯂꯥꯌꯥꯝ ꯇꯔꯦꯠꯃꯛ ꯑꯩꯈꯣꯏ ꯃꯐꯝ ꯑꯁꯤꯗ ꯂꯩꯔꯝꯕꯗꯒꯤ ꯍꯥꯏꯔꯤꯕ ꯊꯧꯔꯝ ꯑꯁꯤꯃ ꯑꯩꯈꯣꯏ ꯍꯦꯟꯀꯠꯆꯗꯨꯅ ꯀꯨꯝꯁꯤ ꯑꯁꯤ ꯑꯩꯈꯣꯏ ꯃꯥꯒꯤ ꯃꯊꯧ ꯃꯉꯝ ꯇꯧꯕ ꯑꯃꯗꯤ ꯍꯩꯀꯠ ꯂꯩꯀꯠ ꯇꯝꯕ, ꯍꯩꯊꯥ ꯂꯩꯊꯥ ꯊꯥꯕ ꯄꯨꯝꯅꯃꯛꯁꯤꯡ ꯑꯗꯨ ꯄꯥꯡꯊꯣꯛꯅꯅꯕꯒꯤꯗꯃꯛ ꯂꯥꯛꯏꯕ ꯏꯉꯥ ꯊꯥꯒꯤ 11ꯅꯤ ꯄꯥꯟꯕ ꯊꯥꯡꯖ ꯅꯨꯃꯤꯠ ꯑꯁꯤꯗ ꯑꯩꯈꯣꯏ ꯑꯌꯨꯛ ꯑꯉꯟꯕꯗꯒꯤ ꯍꯧꯅ ꯑꯩꯈꯣꯏ ꯄꯥꯡꯊꯣꯛꯆꯔꯒꯅꯤ꯫ ꯃꯔꯝ ꯑꯗꯨꯅ ꯀꯪꯂꯩ ꯑꯁꯤꯗ ꯂꯩꯕꯤꯔꯤꯕ ꯈ꯭ꯋꯥꯏ ꯄꯨꯝꯅꯃꯛ ꯏꯔꯩꯆꯥ ꯈꯨꯗꯤꯡꯃꯛꯅ ꯍꯥꯏꯔꯤꯕ ꯊꯧꯔꯝ ꯑꯁꯤꯕꯨ ꯁꯔꯨꯛ ꯌꯥꯕꯤꯌꯨ ꯑꯃꯗꯤ ꯏꯁꯥ ꯏꯁꯥꯒꯤ ꯑꯄꯥꯝꯕ ꯑꯅꯤꯡꯕ ꯄꯨꯝꯅꯃꯛꯁꯤꯡ ꯑꯗꯨ ꯅꯤꯕꯤꯌꯨ ꯍꯥꯏꯗꯨꯅ ꯂꯥꯡꯑꯣꯟ ꯅꯤꯡꯊꯧ ꯊꯧꯒꯜꯂꯨꯞ ꯀꯥꯡꯕꯨꯅ ꯃꯤꯌꯥꯝꯗ ꯄꯥꯎꯖꯦꯜ ꯑꯁꯤ ꯊꯝꯖꯔꯤ꯫ ꯃꯥꯄꯟꯁꯨꯕ ꯅꯦꯁꯅꯦꯜ ꯑꯣꯄꯟ ꯀ꯭ꯌꯣꯔꯨꯒꯤ ꯑꯦꯟ ꯄꯨꯝꯁꯦ ꯇꯥꯏꯀꯨꯟꯗꯣ ꯆꯦꯝꯄꯤꯌꯟꯁꯤꯞ 2025ꯗ ꯁꯤꯜꯚꯔ ꯃꯦꯗꯜ ꯂꯧꯔꯛꯈ꯭ꯔꯕꯤ ꯔꯤꯁꯦꯜ ꯃꯣꯏꯔꯥꯡꯊꯦꯝ ꯉꯁꯤ ꯃꯤꯌꯥꯝꯅ ꯇꯔꯥꯝꯅ ꯑꯣꯛꯈ꯭ꯔꯦ꯫ ꯃꯦ ꯊꯥꯒꯤ ꯇꯥꯡ 30ꯗꯒꯤ ꯖꯨꯟꯒꯤ ꯇꯥꯡ 1 ꯐꯥꯎꯕ ꯇꯥꯏꯀꯨꯟꯗꯣ ꯐꯦꯗꯔꯦꯁꯟ ꯑꯣꯐ ꯏꯟꯗꯤꯌꯥꯒꯤ ꯃꯈꯥꯗ ꯑꯣꯔꯤꯁꯥ ꯇꯥꯏꯀꯨꯟꯗꯣ ꯑꯦꯁꯣꯁꯤꯌꯦꯁꯟꯅ ꯁꯤꯟꯗꯨꯅ ꯀꯇꯛꯇ ꯂꯩꯕ JN indoor ꯁ꯭ꯇꯦꯗꯤꯌꯝꯗ ꯆꯠꯊꯈꯤꯕ 9th open national ꯀ꯭ꯌꯣꯔꯨꯒꯤ and ꯄꯨꯝꯁꯦ taekwondo championship 2025ꯇ cadet female under 51ꯒꯤ ꯀ꯭ꯌꯣꯔꯨꯒꯤ ꯏꯚꯦꯟꯠꯇ ꯁꯤꯜꯚꯔ ꯃꯦꯗꯜ ꯂꯧꯔꯛꯈꯤꯕ ꯔꯤꯆꯦꯜ ꯃꯣꯏꯔꯥꯡꯊꯦꯝ ꯑꯃꯗꯤ ꯃꯍꯥꯛꯄꯨ ꯇꯥꯛꯄꯤ ꯇꯝꯕꯤꯔꯛꯈꯤꯕ ꯀꯣꯆꯄꯨ ꯉꯁꯤ ꯏꯝꯐꯥꯜꯗ ꯊꯣꯔꯛꯈꯤꯕꯗ ꯁꯥꯟꯅꯔꯣꯏꯁꯤꯡ ꯑꯃꯗꯤ ꯃꯤꯌꯥꯝꯅ ꯏꯝꯐꯥꯜꯒꯤ ꯇꯨꯂꯤꯍꯜ ꯑꯦꯌꯥꯔꯄꯣꯔꯠꯇ ꯇꯔꯥꯝꯅ ꯑꯣꯛꯈ꯭ꯔꯦ꯫ ꯃꯤꯌꯥꯝꯅ ꯔꯤꯆꯦꯜ ꯃꯣꯏꯔꯥꯡꯊꯦꯝ ꯑꯃꯗꯤ ꯇꯥꯛꯄꯤ ꯇꯝꯕꯤꯔꯛꯈꯤꯕ ꯀꯣꯆꯄꯨ ꯑꯆꯝꯕ ꯈꯨꯗꯣꯜ ꯄꯤꯕꯒ ꯂꯣꯏꯅꯅ ꯂꯦꯡꯌꯥꯟꯅꯆꯤꯡꯕ ꯍꯨꯛꯇꯨꯅ ꯄꯨꯛꯅꯤꯡ ꯊꯧꯒꯠꯈꯤ꯫ ꯂꯣꯏꯅꯅ ꯃꯈꯥ ꯇꯥꯕ ꯆꯦꯝꯄꯤꯌꯟꯁꯤꯞꯁꯤꯡꯗꯁꯨ ꯃꯅꯤꯄꯨꯔꯒꯤ ꯃꯤꯡꯆꯠ ꯄꯨꯔꯛꯄ ꯉꯝꯕ ꯌꯥꯏꯐ ꯄꯥꯎꯖꯦꯜ ꯄꯤꯈꯤ꯫ ꯑꯔꯣꯏꯕꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯏꯝꯐꯥꯜ ꯏꯁ꯭ꯠ ꯗꯤꯁꯇ꯭ꯔꯤꯛꯀꯤ ꯂꯝꯕꯣꯏ ꯈꯨꯜ ꯃꯃꯥꯡ ꯂꯧꯀꯣꯟꯗ ꯂꯧ ꯄꯔꯤ 50ꯔꯣꯝꯗ ꯊꯥꯕ ꯃꯍꯩ ꯃꯔꯣꯡ ꯏꯆꯥꯎꯅ ꯃꯥꯡꯍꯟꯈ꯭ꯔꯦ꯫ ꯂꯧꯃꯤꯁꯤꯡ ꯋꯥꯕꯅ ꯈꯝ ꯊꯦꯡꯂꯦ꯫ ꯑꯃꯁꯨꯡ ꯇꯨꯔꯦꯟꯒꯤ ꯏꯃꯥꯏ ꯍꯟꯊꯗꯨꯅ ꯏꯁꯤꯡ ꯏꯆꯥꯎ ꯍꯟꯊꯔꯛꯂꯕꯁꯨ ꯅꯧꯅ ꯏꯁꯤꯡ ꯊꯨꯝꯖꯤꯜꯂꯛꯄ ꯃꯐꯝꯁꯨ ꯌꯥꯎꯔꯦ ꯍꯥꯏꯔꯤ꯫ ꯃꯁꯤꯒ ꯂꯣꯏꯅꯅ ꯍꯧꯖꯤꯛ ꯐꯥꯎꯕꯒꯤ ꯑꯣꯏꯅꯗꯤ ISTV news ꯃꯇꯥꯡꯁꯤꯗ ꯇꯦꯟꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫